ꯃꯌꯥꯝ ꯄ꯭ꯔꯦꯁ ꯑꯦꯟ ꯃꯦꯗꯤꯌꯥꯒꯤ ꯏꯆꯤꯜ ꯏꯅꯥꯎꯁꯤꯡ, ꯒꯨꯗ ꯑꯥꯐꯇꯔꯅꯨꯟ꯫ ꯉꯁꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯄ꯭ꯔꯦꯁ ꯀꯟꯐꯔꯦꯟꯁ ꯑꯃ ꯇꯧꯖꯔꯤꯁꯤ ꯄꯣꯏꯟ ꯑꯅꯤꯗ, ꯁ꯭ꯇ꯭ꯔꯤꯛꯂꯤ ꯄꯣꯏꯟ ꯑꯅꯤꯗꯅꯤ꯫ ꯑꯍꯥꯟꯕꯗ ꯑꯩꯈꯣꯏꯒꯤ ꯃꯅꯤꯄꯨꯔ ꯁꯔꯀꯥꯔꯒꯤ ꯃꯈꯥꯗ ꯂꯩꯔꯤꯕ PWD department ꯍꯥꯏꯕ ꯇꯥꯔꯦ, ꯋꯥꯔꯛꯁ ꯗꯤꯄꯥꯔꯠꯃꯦꯟꯗ ꯄꯥꯏꯈꯠꯂꯤꯕ ꯊꯕꯛꯁꯤꯡ ꯃꯌꯥꯝꯁꯤꯡꯒꯤ ꯐꯦꯂꯔ, ꯑꯗꯒꯤ ꯑꯅꯤꯁꯨꯕ ꯄꯣꯏꯟꯗ ꯀꯣꯗ ꯑꯣꯐ ꯀꯟꯗꯛ ꯇꯥꯡ 8ꯗ ꯆꯠꯈ꯭ꯔꯕ ꯃꯇꯨꯡꯗ ꯗꯦꯠ ꯕꯦꯛ ꯇꯧꯔꯀꯥꯟꯗꯩꯗ, ꯐ꯭ꯔꯣꯝ the reliable ꯁꯣꯔꯁꯇꯒꯤ ꯑꯦꯄꯣꯏꯟꯃꯦꯟ ꯑꯣꯔꯗꯔꯁ, ꯑꯗꯒꯤ ꯗꯦꯠ ꯕꯦꯛ ꯇꯧꯔꯀꯥꯟꯗ ꯑꯣꯔꯗꯔ ꯃꯌꯥꯝ ꯑꯃ ꯏꯁꯨ ꯇꯧꯕꯒꯤ ꯈꯕꯔꯗ, ꯑꯗꯒꯤ ꯑꯇꯣꯞ ꯑꯇꯣꯞꯄ ꯑꯩꯈꯣꯏꯒꯤ ꯁꯥꯇ꯭ꯔ ꯁꯪꯁꯊꯥꯟ ꯃꯌꯥꯝꯅ ꯄꯤꯔꯛꯄ ꯔꯤꯄꯣꯔꯠ ꯑꯗꯨꯒꯤ ꯄꯣꯏꯟ ꯑꯅꯤꯁꯤꯗ ꯑꯩꯈꯣꯏ ꯄ꯭ꯔꯦꯁ ꯀꯟꯐꯔꯦꯟꯁ ꯇꯧꯖꯕꯅꯤ꯫ ꯂꯥꯛꯄꯤꯔꯤꯕ ꯑꯩꯒꯤ ꯀꯂꯤꯛꯁꯤꯡ ꯑꯃꯗꯤ ꯄ꯭ꯔꯦꯁ ꯃꯦꯗꯤꯌꯥꯒꯤ ꯏꯆꯤꯜ ꯏꯅꯥꯎꯁꯤꯡ, ꯍꯧꯖꯤꯛ ꯀꯣꯗ ꯑꯣꯐ ꯀꯟꯗꯛ ꯖꯅꯋꯥꯔꯤꯒꯤ ꯇꯥꯡ 8ꯗ ꯆꯠꯈ꯭ꯔꯦ, ꯍꯧꯈ꯭ꯔꯦ꯫ ꯇꯥꯡ 8ꯗꯒꯤ ꯍꯧꯈ꯭ꯔꯕ ꯃꯇꯨꯡꯁꯤꯗꯩꯁꯤꯗ ꯃꯁꯤꯗ ꯍꯧꯖꯤꯛ ꯂꯩꯔꯤꯕ ꯋꯥꯔꯛꯁ ꯗꯤꯄꯥꯔꯠꯃꯦꯟꯁꯦ, ꯃꯁꯤꯗ ꯑꯩꯈꯣꯏꯅ ꯀꯔꯦꯟ ꯏꯌꯥꯔ ꯍꯥꯏꯕ ꯇꯥꯔꯦ, ꯃꯁꯤꯒꯤ ꯀꯔꯦꯟ ꯏꯌꯥꯔꯁꯤ 31st ꯃꯥꯔꯆꯇ ꯂꯣꯏꯒꯗꯕꯅꯤ꯫ ꯑꯗꯣ ꯍꯧꯖꯤꯛ ꯀꯣꯗ ꯑꯣꯐ ꯀꯟꯗꯛꯁꯤ ꯖꯅꯋꯥꯔꯤꯒꯤ 8ꯗ ꯆꯠꯈ꯭ꯔꯕꯅꯤꯅ, any approval or any issue of work order ꯌꯥꯔꯔꯣꯏ꯫ ꯑꯗꯨꯅ ꯍꯧꯖꯤꯛ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯃꯅꯤꯄꯨꯔ ꯁꯔꯀꯥꯔꯗ ꯑꯃꯗꯤ ꯗꯤꯄꯥꯔꯠꯃꯦꯟꯗ ꯍꯪꯖꯅꯤꯡꯕꯗꯤ, ꯍꯧꯖꯤꯛ PW ꯗꯤꯄꯥꯔꯠꯃꯦꯟꯗ ꯆꯍꯤꯁꯤꯒꯤ ꯄ꯭ꯔꯣꯒ꯭ꯔꯥꯝ ꯃꯌꯥꯝꯁꯤ ꯀꯔꯤꯒꯤ ꯂꯣꯏꯅ ꯍꯣꯜ ꯏꯌꯔꯁꯤꯒꯤ ꯄ꯭ꯔꯣꯒ꯭ꯔꯥꯝ ꯀꯔꯤꯒꯤ ꯄꯥꯏꯈꯠꯄꯤꯗꯕꯅꯣ ꯍꯥꯏꯕ ꯅꯝꯕꯔ 1 ꯀ꯭ꯋꯦꯁꯆꯟ꯫ ꯃꯁꯤꯒꯤ ꯄꯥꯏꯈꯠꯈꯤꯗꯕꯒꯤ ꯌꯥꯝꯅ ꯀ꯭ꯂꯤꯌꯥꯔ ꯑꯣꯏꯕ ꯑꯦꯛꯖꯥꯝꯄꯜꯗꯤ ꯅꯟ ꯄ꯭ꯂꯥꯟ ꯑꯗꯒꯤ ꯄ꯭ꯂꯥꯟ ꯃꯅꯤꯁꯦ, ꯃꯁꯤ ꯄ꯭ꯂꯥꯟ ꯃꯅꯤꯗ ꯁꯝꯊꯤꯡ ꯀ꯭ꯔꯣꯔ, 500 ꯀ꯭ꯔꯣꯔꯁꯤ ꯄ꯭ꯂꯥꯟ ꯄꯩꯁꯥ ꯑꯣꯏꯅ ꯑꯩꯈꯣꯏ ꯑꯦꯄ꯭ꯔꯨꯞ ꯇꯧꯈ꯭ꯔꯦ PW ꯗꯤꯄꯥꯔꯠꯃꯦꯟꯒꯤ ꯑꯣꯏꯅ꯫ ꯑꯗꯒꯤ ꯑꯅꯗꯔ ꯅꯟ ꯄ꯭ꯂꯥꯟꯗ 300 ꯁꯝꯊꯤꯡ ꯀ꯭ꯔꯣꯔ ꯑꯦꯄ꯭ꯔꯨꯞ ꯇꯧꯈ꯭ꯔꯦ꯫ ꯑꯦꯄ꯭ꯔꯨꯞ ꯇꯧꯈꯤꯕ 800 ꯀ꯭ꯔꯣꯔꯁꯦ, ꯃꯁꯤ ꯑꯦꯄ꯭ꯔꯨꯞ ꯇꯧꯈ꯭ꯔꯕ, ꯗꯤꯄꯥꯔꯠꯃꯦꯟꯅ ꯑꯦꯄ꯭ꯔꯨꯞ, ꯃꯥꯒꯤ ꯑꯦꯂꯣꯀꯦꯁꯟꯁꯤ ꯑꯦꯄ꯭ꯔꯨꯞ ꯇꯧꯔꯕ ꯃꯇꯨꯡꯗ ꯐꯥꯏꯅꯥꯟꯁ ꯗꯤꯄꯥꯔꯠꯃꯦꯟꯅ ꯄꯩꯁꯥ ꯂꯩꯇ꯭ꯔꯦ ꯍꯥꯏꯅ ꯌꯥꯝ ꯀ꯭ꯂꯤꯌꯥꯔꯂꯤ ꯑꯩꯈꯣꯏ ꯃꯗꯨꯒꯤ ꯑꯣꯐꯤꯁꯤꯌꯦꯜ ꯀꯔꯦꯁꯄꯣꯟꯗꯦꯟꯁꯇ ꯍꯥꯏꯔꯛꯈ꯭ꯔꯦ꯫ ꯑꯗꯨꯅ 800 ꯁꯝꯊꯤꯡ ꯀ꯭ꯔꯣꯔꯁꯦ ꯃꯁꯤ ꯑꯆꯧꯕ ꯁ꯭ꯀꯥꯝ ꯑꯃ ꯑꯣꯏꯔꯦ꯫ ꯃꯔꯝ ꯑꯗꯨꯅ PWD ꯗꯤꯄꯥꯔꯠꯃꯦꯟꯅ 800 ꯀ꯭ꯔꯣꯔꯒꯤ ꯄꯩꯁꯥꯁꯦ ꯀꯗꯥꯏꯗ ꯊꯝꯈ꯭ꯔꯕꯒꯦ? ꯍꯣꯜ ꯆꯍꯤ ꯑꯃꯒꯤ ꯗꯤꯕꯂꯞꯃꯦꯟꯇꯦꯜ ꯋꯥꯔꯛꯁ ꯃꯌꯥꯝ ꯑꯃ ꯀꯦꯟꯗ꯭ꯔ ꯀꯟꯁꯇꯤꯇ꯭ꯌꯨꯑꯦꯟꯁꯤ 60ꯗ ꯄꯥꯏꯈꯠꯀꯗꯕ, ꯃꯥꯒꯤ ꯃꯥꯒꯤ ꯀꯟꯁꯇꯤꯇ꯭ꯌꯨꯑꯦꯟꯁꯤꯁꯤꯡꯗ ꯁꯝ ꯑꯩꯈꯣꯏꯒꯤ ꯀꯔꯣꯔ ꯀꯔꯣꯔ ꯈꯔꯒꯤ ꯈꯔ ꯄꯨꯟꯅ ꯄꯨꯜꯂꯀꯥꯟꯗ ꯄ꯭ꯂꯥꯟ ꯃꯅꯤ, ꯁꯤꯒꯤ ꯄꯩꯁꯥꯁꯤꯗꯤ ꯄ꯭ꯂꯥꯟꯒꯤ ꯑꯦꯃꯥꯎꯟꯁꯤꯗꯒꯤ, ꯑꯗꯒꯤ ꯅꯟ ꯄ꯭ꯂꯥꯟꯗꯒꯤ ꯄꯥꯏꯈꯠꯀꯗꯕ ꯊꯕꯛꯁꯦ ꯑꯣꯜꯔꯦꯗꯤ ꯑꯩꯈꯣꯏꯅ ꯄ꯭ꯔꯣꯒ꯭ꯔꯥꯝ ꯐꯝꯃꯀꯥꯟꯗ ꯑꯦꯄ꯭ꯔꯨꯞ ꯇꯧꯈ꯭ꯔꯦ, ꯑꯗꯒꯤ ꯇꯦꯛꯅꯤꯀꯦꯜ ꯑꯦꯄ꯭ꯔꯨꯚꯦꯜ PW ꯗꯤꯄꯥꯔꯠꯃꯦꯟꯅ ꯄꯤꯈ꯭ꯔꯦ꯫ So far. ꯑꯗꯣ ꯃꯁꯤ 800 ꯀ꯭ꯔꯣꯔꯁꯤ after giving the technical approval by the PWD, finance ꯗꯤꯄꯥꯔꯠꯃꯦꯟꯗ expenditure ꯁꯦꯡꯁꯟꯒꯤꯗꯃꯛꯇ ꯊꯥꯕ ꯃꯇꯝꯗ ꯐꯥꯏꯅꯥꯟꯁ ꯗꯤꯄꯥꯔꯠꯃꯦꯟꯅ ꯍꯥꯏꯔꯤꯕ plan money and non plan moneyꯁꯦ ꯂꯨꯄꯥ ꯑꯝꯇ ꯂꯩꯇ꯭ꯔꯦ ꯍꯥꯏꯗꯅ ꯑꯩꯈꯣꯏꯒꯤ ꯕꯤꯐꯣꯔ ꯀꯣꯗ ꯑꯣꯐ ꯀꯟꯗꯛ ꯑꯩꯈꯣꯏꯒꯤ ꯖꯅꯋꯥꯔꯤꯒꯤ 8ꯀꯤ ꯃꯃꯥꯡꯁꯤꯗꯩꯁꯤꯗ ꯊꯥ 3, 4, 5ꯁꯦ ꯃꯁꯤꯒꯤ ꯑꯦꯄ꯭ꯔꯨꯚꯦꯜꯁꯤ ꯐꯥꯏꯅꯥꯟꯁꯤꯌꯦꯜ ꯑꯩꯈꯣꯏꯒꯤ ꯑꯦꯛꯁꯄꯦꯟꯗꯤꯆꯔꯁꯦ ꯃꯁꯤ ꯐꯥꯏꯅꯥꯟꯁꯀꯤ ꯑꯦꯛꯁꯄꯦꯟꯗꯤꯆꯔ ꯁꯦꯡꯁꯟꯁꯤ ꯐꯥꯏꯅꯥꯟꯁ ꯗꯤꯄꯥꯔꯠꯃꯦꯟꯗꯒꯤ ꯂꯧꯅꯅꯕ ꯗꯤꯄꯥꯔꯠꯃꯦꯟꯅ ꯄꯤꯕꯁꯤ ꯄꯩꯁꯥ ꯑꯃꯠꯇ ꯂꯩꯇꯦ ꯍꯥꯏꯗꯅ ꯍꯥꯏꯔꯛꯄꯁꯤꯅ ꯃꯔꯝ ꯑꯣꯏꯔꯀꯥꯟꯗ ꯍꯣꯜ ꯀꯔꯦꯟ ꯏꯌꯔꯁꯤꯒꯤ ꯃꯁꯤꯒꯤ 800 ꯀ꯭ꯔꯣꯔꯁꯤ ꯃꯅꯤꯄꯨꯔ ꯑꯦꯁꯦꯝꯕ꯭ꯂꯤꯅ ꯋꯥꯔꯛꯁ ꯗꯤꯄꯥꯔꯠꯃꯦꯟꯒꯤ ꯀꯥꯏꯊꯣꯛꯈꯤꯕ ꯕꯖꯦꯠ ꯐꯝꯈ꯭ꯔꯕ ꯄꯩꯁꯥ, ꯑꯗꯒꯤ ꯗꯤꯄꯥꯔꯠꯃꯦꯟꯒꯤ ꯑꯦꯂꯣꯀꯦꯠ ꯇꯧꯔꯕ, ꯗꯤꯄꯥꯔꯠꯃꯦꯟꯅ ꯏꯟ ꯇꯣꯇꯣ ꯑꯦꯄ꯭ꯔꯨꯞ ꯇꯧꯔꯕ ꯃꯁꯤꯒꯤ ꯄꯩꯁꯥꯁꯦ ꯐꯥꯏꯅꯥꯟꯁ ꯗꯤꯄꯥꯔꯠꯃꯦꯟꯗ ꯂꯩꯇ꯭ꯔꯦ ꯍꯥꯏꯕꯁꯦ ꯀꯔꯣꯝꯗ ꯂꯨꯠ ꯇꯧꯈ꯭ꯔꯕꯒꯦ? ꯃꯁꯤꯒꯤ ꯐꯥꯏꯅꯥꯟꯁꯤꯌꯦꯜ ꯁ꯭ꯀꯥꯝꯁꯦ ꯍꯧꯖꯤꯛꯇꯤ ꯀꯣꯗ ꯑꯣꯐ ꯀꯟꯗꯛ ꯂꯩꯔꯕꯅꯤꯅ ꯁꯔꯀꯥꯔ ꯗꯤꯄꯥꯔꯠꯃꯦꯟꯁꯨ ꯂꯩꯇ꯭ꯔꯦ, ꯗꯤꯄꯥꯔꯠꯃꯦꯟꯇꯦꯜ ꯏꯟꯀ꯭ꯋꯥꯔꯤꯁꯨ ꯌꯥꯔꯔꯣꯏ꯫ ꯑꯗꯒꯤ ꯂꯩꯔꯤꯕ ꯇꯣꯉꯥꯟ ꯇꯣꯉꯥꯟꯕ ꯑꯦꯖꯦꯟꯁꯤ ꯃꯌꯥꯝꯁꯤꯡꯁꯤꯁꯨ, ꯑꯗꯒꯤ CBIꯗ ꯒꯣꯔꯃꯦꯟꯅ ꯃꯗꯨ ꯀꯦꯕꯤꯅꯦꯠ ꯗꯤꯁꯤꯖꯟ ꯂꯧꯔꯀꯥꯟꯗ ꯁꯤꯟꯅꯧ ꯍꯥꯏꯕꯁꯨ ꯌꯥꯔꯔꯣꯏ꯫ ꯏꯟꯗꯤꯄꯦꯟꯗꯦꯟ ꯖꯨꯗꯤꯁꯤꯌꯔꯤ ꯏꯟꯀ꯭ꯋꯥꯔꯤ ꯇꯧ ꯍꯥꯏꯕꯁꯨ ꯌꯥꯔꯔꯣꯏ꯫ ꯑꯗꯨ ꯑꯣꯏꯔꯒꯗꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯩꯈꯣꯏꯅ ꯁꯖꯦꯁꯟ ꯑꯃꯗꯤ ꯑꯩꯈꯣꯏꯅ ꯄꯥꯝꯖꯔꯤꯕ, ꯑꯩꯈꯣꯏꯅ ꯗꯤꯃꯥꯟ ꯇꯧꯖꯔꯤꯕꯗꯤ CBIꯗ ꯁꯨ ꯃꯣꯇꯣ ꯀꯦꯁ ꯑꯃ ꯂꯧꯈꯠꯄꯤꯔꯒ, ꯃꯁꯤ CBIꯅ ꯁꯨ ꯃꯣꯇꯣ ꯀꯦꯁ ꯑꯃ ꯂꯧꯈꯠꯄ ꯌꯥꯏ꯫ ꯃꯔꯝꯗꯤ in the interest of the public, ꯑꯩꯈꯣꯏ ꯍꯧꯖꯤꯛ ꯂꯩꯔꯤꯕꯁꯤ ꯀꯣꯗ ꯑꯣꯐ ꯀꯟꯗꯛ ꯏꯂꯦꯛꯁꯟꯒꯤ ꯄꯦꯔꯤꯌꯗ ꯑꯣꯏꯕꯅꯤꯅ CBIꯅ ꯁꯨ ꯃꯣꯇꯣ ꯀꯦꯁ ꯑꯃ ꯂꯧꯈꯠꯄꯤꯔꯒ 800 ꯀ꯭ꯔꯣꯔꯒꯤ ꯁ꯭ꯀꯥꯝꯁꯦ ꯃꯁꯤ ꯏꯟꯚꯦꯁꯇꯤꯒꯦꯁꯟ ꯇꯧꯕꯤꯌꯨ, we demand it. ꯑꯩꯈꯣꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯗꯤꯃꯥꯟ ꯇꯧꯖꯔꯤꯕꯁꯤ ꯃꯁꯤꯅꯤ꯫ ꯅꯤꯡꯁꯤꯡꯕ ꯌꯥꯏ, ꯍꯧꯈꯤꯕ ꯍꯣꯜ ꯆꯍꯤ 5 ꯍꯥꯏꯕ ꯇꯥꯏ, ꯆꯍꯤ 5ꯁꯤꯗ go to hill, go to village, ꯃꯅꯤꯄꯨꯔꯒꯤ ꯖꯒꯥ ꯈꯨꯗꯤꯡꯃꯛꯇ ꯃꯅꯤꯄꯨꯔ ꯁꯔꯀꯥꯔꯒꯤ ꯃꯀꯣꯛ ꯊꯣꯡꯕꯁꯤꯡ, ꯃꯤꯅꯤꯁꯇꯔꯁꯤꯡ, ꯆꯤꯐ ꯃꯤꯅꯤꯁꯇꯔꯁꯤꯡ ꯌꯥꯎꯅ, ꯑꯩꯈꯣꯏ ꯆꯤꯐ ꯃꯤꯅꯤꯁꯇꯔ ꯌꯥꯎꯅ ꯇꯣꯉꯥꯟ ꯇꯣꯉꯥꯟꯕ ꯃꯤꯅꯤꯁꯇꯔꯁꯤꯡ, ꯗꯤꯄꯥꯔꯠꯃꯦꯟ ꯈꯨꯗꯤꯡꯒꯤ, ꯑꯇꯩ ꯗꯤꯄꯥꯔꯠꯃꯦꯟ ꯇꯣꯛꯈ꯭ꯔꯒꯁꯤ, PW ꯗꯤꯄꯥꯔꯠꯃꯦꯟꯒꯤ ꯂꯝꯕꯤ ꯊꯣꯡ ꯐꯒꯠꯂꯅꯤ, ꯑꯗꯒꯤ ꯗꯤꯕꯂꯞꯃꯦꯟ ꯋꯥꯔꯛꯁꯤꯡꯁꯦ ꯌꯥꯝꯅ ꯐꯖꯅ ꯄꯥꯏꯈꯠꯂꯤ ꯍꯥꯏꯗꯅ, ꯔꯨꯔꯦꯜ ꯏꯟꯐ꯭ꯔꯥꯁ꯭ꯇ꯭ꯔꯛꯆꯔ ꯗꯤꯕꯂꯞꯃꯦꯟ ꯑꯩꯈꯣꯏ ꯇꯧꯔꯤ ꯍꯥꯏꯗꯅ, ꯒꯣ ꯇꯨ ꯍꯤꯜꯗ, ꯒꯣ ꯇꯨ ꯚꯤꯂꯦꯖꯗ ꯀꯟꯁꯔꯟ ꯃꯤꯅꯤꯁꯇꯔ, ꯑꯗꯒꯤ ꯃꯅꯤꯄꯨꯔꯒꯤ ꯆꯤꯐ ꯃꯤꯅꯤꯁꯇꯔꯅ ꯍꯥꯏꯕꯤꯈꯤꯕꯗꯣ, ꯃꯗꯨ ꯍꯧꯖꯤꯛꯇꯤ it is proof that ꯃꯅꯤꯄꯨꯔꯒꯤ ꯁꯔꯀꯥꯔꯒꯤ ꯃꯀꯣꯛ ꯊꯣꯡꯕꯁꯤꯡꯅ ꯄ꯭ꯔꯖꯥꯗ ꯍꯥꯏꯈꯤꯕꯁꯤꯡꯗꯣ ꯐꯣꯜꯁ ꯀꯃꯤꯠꯃꯦꯟ ꯇꯧꯕꯅꯤ ꯍꯥꯏꯕꯁꯤ ꯍꯧꯖꯤꯛ ꯄ꯭ꯔꯨꯐ ꯇꯧꯔꯦ꯫ ꯃꯔꯝꯗꯤ ꯍꯧꯖꯤꯛꯀꯤ ꯀꯔꯦꯟ ꯏꯌꯔꯁꯤꯡꯁꯤꯒꯤ 800 ꯀ꯭ꯔꯣꯔꯁꯤꯃ ꯀꯨꯝꯁꯤ ꯆꯍꯤꯁꯤꯒꯤ ꯑꯣꯏꯅ ꯗꯤꯕꯂꯞꯃꯦꯟ ꯋꯥꯔꯛ ꯇꯧꯅꯅꯕ ꯄꯩꯁꯥ ꯄꯤꯕ ꯉꯝꯗ꯭ꯔꯦ, ꯋꯥꯔꯛ ꯑꯣꯔꯗꯔ ꯄꯤꯕ ꯉꯝꯗ꯭ꯔꯦ꯫ ꯅꯝꯕꯔ 1꯫ ꯅꯝꯕꯔ 2ꯗ, ꯂꯥꯁ 2 ꯌꯔꯁ, ꯍꯧꯖꯤꯛ ꯍꯧꯖꯤꯛ ꯀꯔꯦꯟ ꯌꯔꯁꯦ ꯅꯠꯇꯕ, ꯂꯥꯁ 2 ꯌꯔ, 2018 ꯑꯗꯒꯤ 2019 ꯍꯥꯏꯔꯤꯕ ꯕꯖꯦꯇꯤꯡ ꯌꯔ 2018 ꯑꯃꯗꯤ 2019ꯁꯦ, ꯃꯁꯤꯗꯩꯁꯤꯗ ꯊꯕꯛ ꯁꯨꯈꯤꯕ ꯂꯥꯏꯕꯤꯂꯤꯇꯤ ꯃꯌꯥꯝꯁꯤꯁꯨ ꯑꯝꯇ ꯀ꯭ꯂꯤꯌꯥꯔ ꯇꯧꯗꯦ꯫ ꯀ꯭ꯂꯤꯌꯥꯔ ꯇꯧꯏ, ꯀ꯭ꯂꯤꯌꯥꯔ ꯇꯧꯕ ꯈꯔ ꯂꯩ, ꯑꯣꯟꯂꯤ ꯐꯣꯔ ꯃꯤꯅꯤꯁꯇꯔꯁ꯫ ꯔꯨꯂꯤꯡ MLAꯁꯤꯡꯒꯤꯁꯨ ꯂꯣꯏꯅ ꯇꯧꯗꯦ, ꯑꯗꯒꯤ ꯑꯣꯄꯣꯖꯤꯁꯟ MLAꯁꯤꯡꯒꯤꯁꯨ ꯇꯧꯗꯦ꯫ ꯑꯗꯨꯅ 2019 ꯃꯁꯤꯒꯤ ꯄꯩꯁꯥꯁꯤꯡꯅ ꯑꯣꯜꯃꯣꯁ ꯑꯩꯈꯣꯏ 90% ꯇꯧꯈ꯭ꯔꯦ꯫ ꯃꯁꯤ ꯆꯍꯤꯒꯤ ꯐꯟꯁꯤ ꯀꯥꯏꯊꯣꯛꯑꯒ ꯃꯅꯤꯄꯨꯔ ꯑꯦꯁꯦꯝꯕ꯭ꯂꯤꯗ ꯃꯅꯤꯄꯨꯔꯒꯤ MLA ꯈꯨꯗꯤꯡꯃꯛꯅ ꯗꯤꯄꯥꯔꯠꯃꯦꯟ ꯋꯥꯏꯁ ꯑꯩꯈꯣꯏ ꯕꯖꯦꯠ ꯐꯝꯗꯅ ꯀꯥꯏꯊꯣꯛꯈ꯭ꯔꯕ ꯄꯩꯁꯥꯁꯦ ꯀꯔꯤꯒꯤꯗꯃꯛꯇ ꯍꯥꯏꯔꯤꯕ ꯀꯟꯁꯔꯟ ꯗꯤꯄꯥꯔꯠꯃꯦꯟꯁꯤꯒꯤ ꯄꯩꯁꯥꯁꯤꯡꯁꯤ ꯊꯥꯗꯣꯛꯄꯗ ꯃꯁꯤꯒꯤ ꯂꯥꯏꯕꯤꯂꯤꯇꯤꯁꯦ ꯄꯦꯟꯗꯤꯡ ꯊꯝꯍꯜꯂꯤꯕꯅꯣ? ꯑꯗꯨꯅ ꯂꯥꯏꯕꯤꯂꯤꯇꯤ ꯄꯦꯟꯗꯤꯡ ꯊꯝꯕ ꯑꯁꯤꯗ ꯅꯠꯇꯅ, ꯂꯥꯏꯕꯤꯂꯤꯇꯤ ꯄꯦꯟꯗꯤꯡ ꯊꯝꯕꯁꯤꯗ ꯅꯠꯇꯅ ꯃꯃꯥꯡꯗ ꯊꯥ ꯈꯔꯒꯤ ꯃꯃꯥꯡꯗ ꯍꯥꯏꯕ ꯇꯥꯏ, ꯊꯥ ꯈꯔꯒꯤ ꯃꯃꯥꯡꯗ ꯍꯤꯜꯒꯤ ꯑꯃꯗꯤ ꯚꯦꯂꯤꯒꯤ 40 ꯀ꯭ꯔꯣꯔ, 40 ꯀ꯭ꯔꯣꯔ ꯂꯥꯏꯕꯤꯂꯤꯇꯤ ꯊꯥꯗꯣꯛꯈꯤ꯫ ꯌꯥꯝꯈ꯭ꯔꯕ in terms of 500 crores of ꯆꯍꯤ ꯑꯃꯒꯤ ꯂꯩꯕ ꯑꯦꯄ꯭ꯔꯨꯞ ꯇꯧꯈꯤꯕ, ꯋꯥꯔꯛ ꯑꯣꯔꯗꯔ ꯏꯁꯨ ꯇꯧꯈꯤꯕꯁꯤꯗꯩꯁꯤꯗ ꯑꯗꯨꯛ ꯌꯥꯝꯕ ꯄꯩꯁꯥꯗꯨꯒꯤꯗꯃꯛꯇ ꯑꯩꯈꯣꯏꯅ ꯄꯩꯁꯥ ꯈꯔ ꯊꯥꯗꯣꯔꯛꯈꯤꯕꯗꯣ, 40 ꯀ꯭ꯔꯣꯔꯁ ꯚꯦꯂꯤ, 40 ꯀ꯭ꯔꯣꯔꯁ ꯍꯤꯜ ꯍꯥꯏꯅ ꯊꯥꯗꯣꯔꯛꯈꯤ꯫ ꯊꯥꯗꯣꯔꯛꯈꯤꯕ ꯄꯩꯁꯥꯗꯨꯗ ꯚꯦꯂꯤꯒꯤ 40 ꯀ꯭ꯔꯣꯔ ꯊꯥꯗꯣꯛꯄꯁꯦ ꯃꯗꯨ ꯀꯗꯥꯏꯗ ꯏꯈꯤꯕꯒꯦ? ꯂꯥꯁ ꯌꯔꯒꯤ, not this current year, last ꯌꯔꯒꯤ 40 ꯀ꯭ꯔꯣꯔ ꯊꯥꯗꯣꯛꯄꯗꯣ ꯃꯗꯨ ꯃꯤꯒꯤ ꯀꯟꯁꯇꯤꯇ꯭ꯌꯨꯑꯦꯟꯁꯤ ꯋꯥꯏꯁ, ꯀꯦꯟꯗ꯭ꯔ ꯋꯥꯏꯁ ꯗꯤꯕꯂꯞꯃꯦꯟꯒꯤ ꯄꯥꯏꯈꯠꯄ ꯄ꯭ꯂꯥꯟ ꯄꯩꯁꯥꯗꯨꯕꯨ ꯑꯦꯌꯥꯔꯄꯣꯔꯠ ꯂꯝꯕꯤꯒꯤ ꯔꯤꯄꯤꯌꯥꯔꯤꯡꯗ ꯂꯣꯏꯅ ꯊꯥꯗꯣꯛꯑꯦ ꯍꯥꯏꯕꯁꯤ, what is the planning? What is the position behind? ꯑꯗꯨꯒꯤ ꯃꯅꯨꯡꯗ ꯂꯩꯔꯤꯕꯁꯤ ꯀꯔꯤꯅꯣ? ꯃꯁꯤꯒꯤ ꯃꯤꯁꯑꯦꯄ꯭ꯔꯣꯄ꯭ꯔꯤꯌꯦꯁꯟꯁꯤ ꯗꯤꯄꯥꯔꯠꯃꯦꯟꯅ ꯇꯧꯔꯤꯕꯁꯤ ꯀꯔꯤꯒꯨꯝꯕ ꯏꯟꯇꯦꯟꯁꯟ ꯑꯃ, ꯍꯥꯏꯕꯗꯤ ꯀꯔꯤꯒꯨꯝꯕ ꯑꯣꯊꯣꯔꯤꯇꯤꯁꯤꯡꯗꯨꯒꯤ ꯃꯈꯣꯏ ꯃꯈꯣꯏꯒꯤ ꯄꯣꯀꯦꯠꯇ ꯌꯥꯎꯕ ꯊꯕꯛꯁꯤꯡ ꯄꯨꯊꯣꯛꯑꯀꯥꯟꯗ ꯆꯦꯛꯇꯨ ꯔꯤꯂꯤꯁ ꯇꯧꯊꯣꯛꯈꯤꯕ, ꯑꯣꯟꯂꯤ 40 ꯀ꯭ꯔꯣꯔꯁ ꯈꯛ ꯊꯥꯗꯣꯛꯄꯗꯣ ꯃꯈꯣꯏ ꯃꯈꯣꯏꯒꯤ ꯐꯦꯚꯔꯇꯤꯖꯝꯗ, ꯑꯗꯨꯁꯨ ꯔꯨꯂꯤꯡꯗ ꯌꯥꯎꯕ ꯑꯣꯏꯔꯁꯨ ꯔꯨꯂꯤꯡꯒꯤ MLA ꯂꯣꯏꯅ ꯅꯠꯇꯕ, ꯔꯨꯂꯤꯡꯗ ꯌꯥꯎꯔꯤꯕ MLAꯁꯤꯡꯒꯤ ꯃꯤꯅꯤꯁꯇꯔꯒꯤ ꯂꯣꯏꯅ ꯅꯠꯇꯕ, ꯑꯗꯒꯤ ꯑꯣꯄꯣꯖꯤꯁꯟꯒꯤ ꯋꯥꯁꯨ ꯑꯃꯨꯛ ꯇꯣꯛꯑꯦꯅ ꯈꯜꯂꯁꯨ, ꯑꯣꯄꯣꯖꯤꯁꯟꯒꯤ ꯏꯕꯤꯗ꯭ꯔꯦ ꯈꯜꯂꯁꯨ, ꯔꯨꯂꯤꯡꯒꯤ MLAꯁꯤꯡ ꯃꯟꯇ꯭ꯔꯤꯁꯤꯡꯒꯤ ꯂꯣꯏꯅ ꯏꯗꯅ ꯑꯦꯌꯥꯔꯄꯣꯔꯠ ꯂꯝꯕꯤꯗ ꯔꯤꯄꯤꯌꯥꯔꯤꯡ ꯇꯧꯕꯗ ꯏꯊꯣꯛꯈ꯭ꯔꯦ꯫ ꯑꯗꯨꯒ ꯀꯦꯟꯗ꯭ꯔ ꯀꯦꯟꯗ꯭ꯔꯒꯤ ꯆꯤꯡꯒꯤ ꯇꯝꯒꯤ ꯂꯩꯔꯤꯕ ꯀꯟꯁꯇꯤꯇ꯭ꯌꯨꯑꯦꯟꯁꯤꯁꯤꯡꯗ ꯊꯥꯗꯔꯤꯕ ꯋꯥꯔꯛ ꯑꯣꯔꯗꯔ ꯄꯤꯈꯤꯕ ꯊꯕꯛꯁꯤꯡ ꯄꯥꯏꯈꯠꯂꯤꯕꯁꯤꯡꯗꯨꯅ ꯏꯕꯤꯗ꯭ꯔꯦ ꯍꯥꯏꯕ ꯋꯥꯐꯝ ꯈꯕꯔꯗ ꯀꯟꯇ꯭ꯔꯦꯛꯇꯔꯁ ꯃꯌꯥꯝꯁꯤꯡꯁꯤꯅ ꯙꯔꯅꯥ ꯇꯧꯈꯤꯕ ꯋꯥꯐꯝ ꯑꯩꯈꯣꯏ ꯈꯕꯔꯗ ꯊꯦꯡꯅꯈ꯭ꯔꯦ꯫ ꯑꯗꯨꯅꯗꯤ "Go to hills, go to village" ꯑꯅ ꯍꯥꯏꯕꯗꯨꯒꯤ ꯑꯥꯔꯊ ꯊꯣꯛꯏꯕ꯭ꯔꯥ? ꯋꯦꯔꯦꯁ ꯋꯥꯅ ꯑꯃ ꯉꯥꯡꯕ, ꯊꯕꯛ ꯑꯃ ꯄꯥꯏꯈꯠꯄ, ꯑꯗꯒꯤ ꯃꯅꯨꯡꯗꯅ ꯂꯥꯏꯟ ꯑꯃ, ꯀꯔꯦꯟ ꯑꯃ ꯆꯠꯄ, ꯂꯥꯛꯏꯕ ꯄꯩꯁꯥ ꯈꯔꯗꯨꯅ ꯃꯥꯒꯤ ꯃꯥꯒꯤ ꯄꯣꯀꯦꯠꯇ ꯆꯪꯍꯟꯅꯕ ꯏꯕꯁꯦ, ꯃꯁꯤꯒꯤ ꯒꯣꯔꯃꯦꯟꯁꯤ ꯒꯣ ꯇꯨ ꯍꯤꯜꯒꯤ ꯆꯠꯈꯤꯕ ꯄꯥꯟꯗꯝꯁꯤꯡꯗꯨꯒꯤ, ꯇꯧꯈꯤꯕ ꯊꯕꯛꯁꯤꯡꯗꯨꯒꯤ ꯑꯆꯨꯝꯕ ꯒꯣꯔꯃꯦꯟ ꯑꯣꯏꯕ꯭ꯔꯥ ꯍꯥꯏꯕꯁꯦ ꯑꯩꯈꯣꯏꯅ ꯌꯥꯅꯤꯡꯗꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯌꯥꯅꯤꯡꯗꯦ꯫ ꯑꯈꯪꯕ ꯑꯩꯈꯣꯏꯅ ꯌꯥꯅꯤꯡꯗꯦ꯫ ꯃꯅꯤꯄꯨꯔꯒꯤ ꯄ꯭ꯔꯖꯥꯅ ꯌꯥꯔꯣꯏ꯫ ꯀꯟꯇ꯭ꯔꯦꯛꯇꯔ ꯑꯦꯁꯣꯁꯤꯌꯦꯁꯟꯅ ꯌꯥꯔꯣꯏ꯫ ꯃꯅꯤꯄꯨꯔꯗ ꯂꯩꯔꯤꯕ ꯑꯦꯖꯦꯟꯁꯤ ꯃꯌꯥꯝꯅ ꯌꯥꯔꯣꯏ꯫ ꯃꯔꯝꯗꯤ ꯍꯧꯖꯤꯛ ꯃꯃꯥꯡꯒꯤ ꯂꯩꯔꯤꯕꯗꯨꯗꯩꯗꯨꯗ 40 ꯚꯦꯂꯤ, 40 ꯚꯦꯂꯤ, ꯑꯗꯒꯤ ꯍꯤꯜꯒꯤ ꯚꯦꯂꯤ ꯊꯥꯗꯣꯛꯄ ꯃꯇꯝꯗ ꯚꯦꯂꯤꯒꯤ ꯄꯩꯁꯥ ꯄꯨꯝꯅꯃꯛꯇꯨ ꯔꯤꯄꯤꯌꯥꯔꯤꯡꯗ ꯊꯥꯗꯣꯛꯈ꯭ꯔꯦ ꯍꯥꯏꯕꯁꯤ, why it is so? This is misappropriating the fund. It is against the decision of the assembly, the session. Manipur ꯁꯔꯀꯥꯔꯅ ꯑꯗꯒꯤ ꯑꯩꯈꯣꯏꯒꯤ ꯑꯦꯄ꯭ꯔꯣꯄ꯭ꯔꯤꯌꯦꯁꯟ ꯕꯤꯜ ꯑꯃ ꯄꯤꯈꯤꯕꯗꯣ, ꯃꯗꯨꯒꯤ ꯗꯤꯄꯥꯔꯠꯃꯦꯟ ꯋꯥꯏꯁ ꯑꯦꯂꯣꯀꯦꯁꯟ ꯄꯤꯈꯤꯕꯗꯣ, ꯃꯗꯨ this is against the, I mean, the Manipur ꯑꯦꯁꯦꯝꯕ꯭ꯂꯤꯁꯤꯡꯒꯤ ꯃꯌꯥꯝ ꯀꯥꯏꯊꯣꯛꯈꯤꯕ, ꯗꯤꯐ꯭ꯔꯦꯟ ꯗꯤꯄꯥꯔꯠꯃꯦꯟ ꯋꯥꯏꯁ ꯀꯥꯏꯊꯣꯛꯈꯤꯕ ꯃꯌꯥꯝꯗꯣ ꯃꯗꯨꯒꯤ ꯑꯦꯒꯦꯟꯁꯇꯅꯤ꯫ ꯃꯔꯝ ꯑꯗꯨꯅ ꯍꯧꯈꯤꯕ ꯆꯍꯤꯁꯤꯒꯤ ꯄꯩꯁꯥ ꯈꯔ ꯊꯥꯗꯣꯛꯄꯁꯨ ꯃꯥꯏ ꯃꯥꯏ ꯄꯣꯀꯦꯠꯇ ꯆꯪꯊꯣꯛꯈ꯭ꯔꯦ꯫ ꯀꯅꯥꯅꯕꯨ ꯀꯟꯇ꯭ꯔꯣꯜ ꯇꯧꯔꯤ? ꯑꯩꯈꯣꯏꯒꯤ ꯒꯚꯔꯅꯦꯟꯁꯁꯦ, ꯑꯩꯈꯣꯏꯒꯤ ꯁꯔꯀꯥꯔꯁꯦ, ꯂꯩꯔꯤꯕ ꯃꯅꯤꯄꯨꯔꯒꯤ ꯁꯔꯀꯥꯔꯁꯦ ꯀꯔꯝꯕ ꯀꯔꯝꯕ ꯃꯤꯅꯤꯁꯇꯔꯁꯤꯡꯅ ꯅꯠꯇ꯭ꯔꯒ ꯀꯔꯝꯕ ꯀꯔꯝꯕ ꯃꯤꯅ ꯀꯟꯇ꯭ꯔꯣꯜ ꯇꯧꯔꯤꯒꯦ ꯍꯥꯏꯕꯁꯦ ꯑꯩꯈꯣꯏ ꯍꯥꯏꯕ ꯉꯝꯗꯦ꯫ ꯃꯔꯝꯗꯤ ꯃꯥꯅ ꯃꯥꯅ ꯇꯧꯅꯤꯡꯕ, ꯃꯥꯒꯤ ꯃꯥꯒꯤꯗꯃꯛꯇ ꯄꯣꯀꯦꯠꯇꯒꯤ ꯄꯨꯊꯣꯛ ꯄꯨꯊꯣꯛꯑꯒ ꯇꯧꯕ ꯈꯔ, ꯑꯁꯨꯃꯥꯏꯅ ꯇꯧꯕꯁꯤꯗꯤ ꯑꯩꯈꯣꯏ ꯆꯤꯡꯗ ꯗꯤꯕꯂꯞꯃꯦꯟ ꯂꯩꯇ꯭ꯔꯦ, ꯚꯦꯂꯤꯗ ꯗꯤꯕꯂꯞꯃꯦꯟ ꯂꯩꯇ꯭ꯔꯦ꯫ ꯑꯗꯒꯤ ꯀꯥꯏꯊꯣꯛꯏꯕ PWD ꯗꯤꯄꯥꯔꯠꯃꯦꯟꯁꯤꯒꯤ ꯄꯩꯁꯥꯁꯤꯡꯁꯦ ꯃꯐꯝ ꯆꯥꯅ, ꯃꯔꯝ ꯆꯥꯅ ꯗꯤꯕꯂꯞꯃꯦꯟ ꯋꯥꯔꯛꯇ ꯑꯩꯈꯣꯏ ꯀꯥꯏꯊꯣꯛꯇ꯭ꯔꯦ ꯍꯥꯏꯕꯁꯦ ꯍꯧꯖꯤꯛ ꯂꯩꯔꯤꯕ ꯀꯨꯝꯁꯤꯒꯤ ꯍꯣꯜ ꯏꯌꯥꯔꯁꯤꯒꯤ ꯄꯩꯁꯥꯁꯦ ꯋꯥꯔꯛ ꯑꯣꯔꯗꯔ ꯄꯤꯕ ꯉꯝꯍꯧꯗꯕꯁꯤꯅ ꯇꯥꯛꯏ꯫ ꯃꯃꯥꯡꯒꯤ ꯄꯩꯁꯥ ꯀꯥꯏꯊꯣꯛꯄꯗ ꯃꯤꯁꯌꯨꯁ ꯇꯧꯈꯤꯕ, ꯑꯗꯒꯤ ꯃꯤꯁꯑꯦꯄ꯭ꯔꯣꯄ꯭ꯔꯤꯌꯦꯁꯟ ꯇꯧꯈꯤꯕ ꯇꯣꯉꯥꯟ ꯇꯣꯉꯥꯟꯕ ꯃꯌꯥꯝꯁꯤꯡꯁꯦ ꯁꯤꯖꯤꯟꯅꯈꯤꯕꯗꯨꯅ ꯇꯥꯛꯏ꯫ ꯑꯗꯨꯅꯗꯤ ꯑꯩꯈꯣꯏ ꯍꯧꯖꯤꯛ ꯃꯅꯤꯄꯨꯔ ꯁꯔꯀꯥꯔꯅ ꯍꯧꯖꯤꯛ ꯂꯩꯇ꯭ꯔꯕꯅꯤꯅ, ꯑꯩꯈꯣꯏꯒꯤ ꯏꯂꯦꯛꯁꯟ ꯀꯣꯗ ꯑꯣꯐ ꯀꯟꯗꯛ ꯆꯠꯈ꯭ꯔꯕꯅꯤꯅ, ꯃꯁꯤ ꯑꯩꯈꯣꯏꯒꯤ ꯃꯔꯤ ꯂꯩꯅꯕ ꯑꯩꯈꯣꯏꯒꯤ ꯁꯨ ꯃꯣꯇꯣ ꯀꯦꯁ ꯄꯥꯏꯈꯠꯇꯨꯅ, ꯑꯗꯒꯤ ꯂꯩꯔꯤꯕ ꯑꯁꯤꯒꯤ CBIꯅ ꯏꯟꯀ꯭ꯋꯥꯔꯤ ꯇꯧꯕꯤꯌꯨ, ꯀꯔꯞꯁꯟꯒꯤ ꯀꯦꯁ ꯃꯌꯥꯝꯁꯤꯡꯁꯦ ꯑꯩꯈꯣꯏ ꯊꯦꯡꯅꯅꯕ꯫ ꯑꯗꯨꯅ ꯍꯧꯖꯤꯛ ꯑꯩꯈꯣꯏ ꯑꯁꯥ ꯂꯩꯇꯦ ꯁꯔꯀꯥꯔ ꯑꯗꯒꯤ BJPꯗꯒꯤ꯫ ꯃꯔꯝ ꯑꯗꯨꯅ ꯑꯩꯈꯣꯏ ꯂꯩꯔꯤꯕ ꯇꯣꯉꯥꯟ ꯇꯣꯉꯥꯟꯕ ꯃꯁꯤꯒꯤ ꯋꯥꯁꯤꯗꯤ ꯑꯣꯡꯂꯤ ꯗꯤꯄꯥꯔꯠꯃꯦꯟ ꯑꯃꯈꯛꯇꯅꯤ, ꯗꯤꯄꯥꯔꯠꯃꯦꯟ ꯑꯃꯈꯛꯇꯅꯦꯕ꯫ ꯆꯍꯤ ꯑꯃꯒꯤ ꯄꯨꯔꯥ ꯕꯖꯦꯠ ꯑꯃꯕꯨ ꯁꯨꯡꯄꯤ ꯄꯤꯗꯅ ꯂꯣꯏꯁꯤꯟꯈꯤꯕꯁꯦ, ꯃꯁꯤ ꯃꯅꯤꯄꯨꯔ ꯄ꯭ꯔꯖꯥ ꯃꯌꯥꯝꯅ ꯀꯔꯤ ꯈꯜꯂꯝꯒꯅꯤ? ꯑꯗꯒꯤ ꯁꯤꯚꯤꯜ ꯁꯣꯁꯥꯏꯇꯤ, ꯇꯣꯉꯥꯟ ꯇꯣꯉꯥꯟꯕ ꯑꯦꯖꯦꯟꯁꯤ, ꯋꯥꯔꯛ ꯑꯦꯖꯦꯟꯁꯤ, ꯗꯤꯕꯂꯞꯃꯦꯟꯒꯤ ꯑꯦꯖꯦꯟꯁꯤ ꯃꯌꯥꯝꯁꯤꯡꯗꯨꯅ ꯀꯣꯛꯇ ꯈꯨꯠ ꯍꯥꯞꯇꯨꯅ ꯆꯦꯟꯅꯔꯦ ꯍꯥꯏꯕꯁꯦ ꯁꯔꯀꯥꯔꯁꯤꯅ ꯎꯕꯤꯗꯕꯁꯦ, ꯃꯁꯤ BJP ꯂꯦꯗ ꯒꯣꯔꯃꯦꯟ ꯑꯁꯤꯅ ꯎꯕꯤꯗꯕꯁꯦ ꯑꯩꯈꯣꯏ ꯄꯨꯝꯅꯃꯛꯀꯤ ꯂꯥꯏꯕꯛ ꯊꯤꯕꯅꯤ ꯍꯥꯏꯗꯨꯅ ꯑꯩ ꯁꯤꯃ ꯊꯝꯖꯔꯤ꯫ ꯂꯣꯏꯅꯅ PWDꯒꯤ ꯋꯥꯁꯤ ꯃꯁꯤ ꯏꯟꯊꯣꯛꯄꯅꯤ꯫ ꯑꯩꯈꯣꯏ ꯃꯅꯤꯄꯨꯔꯒꯤ ꯂꯩꯔꯤꯕ ꯍꯧꯖꯤꯛ ꯑꯩꯈꯣꯏꯅ ꯆꯍꯤ ꯑꯃ ꯑꯅꯤꯁꯤꯗ ꯑꯩꯅ PWDꯒꯤ ꯄꯣꯏꯟ ꯑꯃ ꯂꯣꯏꯁꯤꯟꯖꯔꯕ ꯃꯇꯝꯗ ꯑꯃꯇꯪ ꯍꯥꯞꯆꯤꯟꯖꯕꯗ, ꯃꯅꯤꯄꯨꯔꯒꯤ ꯆꯍꯤ ꯑꯃꯅꯤꯁꯦ ꯃꯁꯤꯗ ꯃꯅꯤꯄꯨꯔꯒꯤ ꯇꯣꯉꯥꯟ ꯇꯣꯉꯥꯟꯕ ꯀꯣꯟꯁꯇꯤꯇ꯭ꯌꯨꯑꯦꯟꯁꯤꯁꯤꯡꯗ ꯂꯝꯕꯤ ꯌꯥꯗ꯭ꯔꯦ, ꯑꯗꯒꯤ ꯂꯝꯕꯤ ꯇꯧꯈꯥꯏꯔꯦ, ꯂꯝꯕꯤ ꯕꯟ ꯇꯧꯔꯦ ꯍꯥꯏꯕꯁꯦ, ꯃꯁꯤ ꯀꯔꯝ ꯀꯔꯝꯕ ꯀꯣꯟꯁꯇꯤꯇ꯭ꯌꯨꯑꯦꯟꯁꯤꯁꯤꯡꯗ ꯄ꯭ꯔꯦꯁ ꯃꯦꯗꯤꯌꯥꯗ ꯌꯥꯎꯔꯛꯈꯤꯕꯁꯤꯡꯗꯣ ꯀꯔꯝ ꯀꯔꯝꯕ ꯀꯣꯟꯁꯇꯤꯇ꯭ꯌꯨꯑꯦꯟꯁꯤꯁꯤꯡꯅꯣ ꯍꯥꯏꯕꯁꯦ ꯃꯅꯤꯄꯨꯔ ꯄ꯭ꯔꯖꯥꯅ ꯈꯪꯉꯦꯕ꯫ ꯇꯤꯚꯤꯗ ꯎꯈꯤ, ꯈꯕꯔꯗ ꯌꯥꯎꯈꯤ, ꯃꯗꯨ ꯔꯨꯂꯤꯡꯒꯤ ꯀꯣꯟꯁꯇꯤꯇ꯭ꯌꯨꯑꯦꯟꯁꯤ ꯉꯥꯛꯇꯅꯦꯕ꯫ ꯃꯣꯏꯔꯥꯡꯗ ꯇꯧꯈꯥꯏꯈꯤꯕ, ꯃꯣꯏꯔꯥꯡꯗ ꯀꯦꯁ ꯇꯧꯔꯒ ꯐꯥꯅꯈꯤꯕ ꯃꯌꯥꯝꯗꯣ ꯃꯣꯏꯔꯥꯡꯁꯤ ꯔꯨꯂꯤꯡꯒꯤ ꯁꯔꯀꯥꯔꯗ ꯌꯥꯎꯕ MLA꯫ ꯁꯨꯃꯥꯏꯅ ꯇꯧꯗꯅ ꯇꯣꯉꯥꯟ ꯇꯣꯉꯥꯟꯕ ꯈꯨꯔꯥꯏꯗ ꯇꯧꯈꯤꯕ, ꯑꯗꯒꯤ ꯑꯃꯗ ꯑꯃꯗ ꯇꯧꯈꯤꯕ ꯃꯌꯥꯝꯁꯤꯡꯁꯦ ꯔꯨꯂꯤꯡꯗ ꯌꯥꯎꯕ ꯁꯔꯀꯥꯔꯁꯤꯒꯤ ꯄꯥꯔꯠꯅꯔ ꯑꯣꯏꯔꯤꯕ, ꯆꯠꯃꯤꯟꯅꯔꯤꯕꯁꯤꯡꯁꯤꯒꯤ ꯃꯐꯝꯁꯤꯡ ꯉꯥꯛꯇꯅꯦꯕ ꯕꯟ ꯇꯧꯔꯤꯕ, ꯂꯝꯕꯤ ꯇꯧꯈꯥꯏꯈꯤꯕꯁꯦ꯫ ꯑꯗꯨꯅ ꯉꯁꯤ ꯑꯩꯈꯣꯏꯅ ꯂꯝꯕꯤ ꯊꯣꯡ ꯐꯒꯠꯂꯦ, ꯑꯗꯒꯤ ꯒꯣ ꯇꯨ ꯍꯤꯜꯗ ꯗꯤꯕꯂꯞꯃꯦꯟ ꯃꯌꯥꯝ ꯑꯃ ꯂꯝꯕꯤ ꯊꯣꯡ ꯐꯒꯠꯍꯜꯂꯝꯃꯦ, ꯒꯣ ꯇꯨ ꯚꯤꯂꯦꯖꯗ, ꯚꯦꯂꯤꯗ ꯐꯒꯠꯍꯜꯂꯝꯃꯦ ꯍꯥꯏꯕꯁꯦ ꯃꯁꯤ ꯃꯤꯌꯥꯝꯗ ꯎꯠꯋꯥꯏ ꯆꯥꯏꯕꯅꯤ꯫ ꯃꯗꯨꯅ ꯑꯩꯈꯣꯏ ꯑꯅꯧꯕ ꯁꯔꯀꯥꯔ ꯑꯃ ꯂꯥꯛꯑꯕ ꯀꯥꯟꯗ ꯃꯁꯤꯒꯤ ꯄ꯭ꯔꯖꯥꯒꯤ ꯄꯦꯟꯅꯅꯕ, ꯑꯗꯒꯤ ꯆꯤꯡ ꯇꯝ ꯈꯥꯏꯗꯅ ꯑꯩꯈꯣꯏ ꯊꯕꯛ ꯇꯧꯅꯅꯕꯒꯤꯗꯃꯛꯇ ꯑꯩꯈꯣꯏ ꯀꯪꯒ꯭ꯔꯦꯁ ꯄꯥꯔꯇꯤꯅ ꯂꯦꯞꯆꯔꯤ꯫ ꯂꯣꯏꯅꯅ ꯑꯔꯣꯏꯕꯗ ꯁꯔꯀꯥꯔ ꯑꯁꯤ ꯍꯧꯔꯛꯄꯗ ꯚꯣꯠ ꯈꯣꯝꯕꯒꯤ ꯃꯇꯝ ꯃꯃꯥꯡꯒꯤ ꯏꯂꯦꯛꯁꯟꯗ ꯑꯃꯗꯤ ꯁꯔꯀꯥꯔꯁꯤ ꯍꯦꯛ ꯂꯥꯛꯄꯒ ꯃꯅꯤꯄꯨꯔꯒꯤ ꯂꯝꯕꯤꯁꯤꯡꯁꯦ ꯐ꯭ꯂꯥꯏꯠ ꯂꯦꯟꯗꯤꯡ ꯀꯟꯗꯤꯁꯟꯗ ꯁꯦꯝꯒꯅꯤ ꯍꯥꯏꯈꯤꯕꯁꯤꯡꯗꯣ ꯃꯗꯨ ꯑꯣꯏꯗ ꯄꯥꯗꯕ, ꯑꯗꯒꯤ ꯆꯤꯟ ꯊꯤꯕ, ꯆꯤꯇꯤꯡ ꯇꯨ the people, ꯑꯗꯒꯤ ꯄ꯭ꯔꯖꯥꯁꯤꯡꯗ ꯑꯣꯏꯗꯕ ꯉꯥꯡꯕꯅꯦ ꯍꯥꯏꯕꯁꯦ ꯉꯁꯤꯒꯤ at the end of this term, ꯇꯥꯔꯝꯁꯤ ꯂꯣꯏꯔꯛꯄ ꯃꯇꯝꯗꯗꯤ ꯍꯧꯖꯤꯛ ꯇꯣꯉꯥꯟ ꯇꯣꯉꯥꯟꯕ ꯆꯍꯤꯁꯤꯡꯒꯤ ꯑꯣꯏꯔꯤꯕ ꯄꯥꯏꯈꯠꯂꯤꯕ ꯃꯌꯥꯝꯁꯤꯡ ꯑꯗꯣ ꯂꯥꯏꯕꯤꯂꯤꯇꯤ ꯊꯥꯗꯣꯛꯇꯕ, ꯑꯗꯒꯤ ꯆꯍꯤ ꯑꯃꯒꯤ ꯄꯨꯔꯥ ꯋꯥꯔꯛ ꯑꯣꯔꯗꯔ ꯄꯤꯊꯣꯛꯇꯕꯁꯤꯅꯗꯤ ꯑꯩꯈꯣꯏ ꯇꯥꯛꯏ꯫ ꯑꯗꯨꯒꯨꯝꯕ ꯃꯌꯥꯝꯁꯤꯡꯗꯣ ꯁꯔꯀꯥꯔ ꯁꯦꯝꯅꯅꯕ ꯄ꯭ꯔꯖꯥꯗ ꯑꯩꯈꯣꯏꯒꯤ ꯎꯠꯋꯥꯏ ꯆꯥꯏꯗꯅ ꯉꯥꯡꯈꯤꯕꯁꯤꯡꯗꯣ ꯉꯁꯤꯗꯤ ꯆꯍꯤ ꯂꯣꯏꯔꯛꯄꯗ, ꯑꯗꯒꯤ ꯇꯥꯔꯝꯁꯤ ꯂꯣꯏꯔꯛꯄ ꯃꯇꯝꯗ ꯑꯩꯈꯣꯏ ꯂꯣꯏꯅ ꯈꯪꯉꯦ꯫ ꯑꯗꯨꯅ ꯃꯊꯪꯗꯗꯤ ꯑꯩꯈꯣꯏꯒꯤ ꯀꯪꯒ꯭ꯔꯦꯁꯀꯤ ꯁꯔꯀꯥꯔ ꯂꯥꯛꯑꯀꯥꯟꯗ ꯑꯩꯈꯣꯏ ꯁꯣꯏꯗꯅ ꯑꯩꯈꯣꯏꯒꯤ ꯗꯤꯕꯂꯞꯃꯦꯟ ꯃꯌꯥꯝꯁꯤꯡꯁꯦ ꯄ꯭ꯔꯖꯥꯒꯤꯗꯃꯛ ꯇꯧꯒꯅꯤ ꯍꯥꯏꯅ ꯁꯨꯃꯥꯏꯅ PWD ꯗꯤꯄꯥꯔꯠꯃꯦꯟꯁꯤꯡꯁꯤ ꯄ꯭ꯔꯖꯥ ꯃꯌꯥꯝ ꯊꯥꯖꯕ ꯃꯥꯡꯕꯤꯒꯅꯨ꯫ ꯀꯪꯒ꯭ꯔꯦꯁ ꯄꯥꯔꯇꯤ ꯑꯩꯈꯣꯏ ꯁꯣꯏꯗꯅ ꯑꯩꯈꯣꯏ ꯂꯥꯛꯀꯗꯧꯕ ꯏꯂꯦꯛꯁꯟꯁꯤꯗꯩꯁꯤꯗ ꯃꯥꯏ ꯄꯥꯛꯑꯀꯥꯟꯗ ꯑꯩꯈꯣꯏ ꯇꯧꯕ ꯉꯝꯒꯅꯤ ꯍꯥꯏꯗꯅ ꯄ꯭ꯔꯖꯥꯅ ꯍꯥꯏꯔꯤꯕ ꯋꯥꯐꯝꯁꯤꯡꯁꯦ ꯃꯨꯟꯅ ꯅꯩꯅꯕꯤꯌꯨ ꯍꯥꯏꯗꯨꯅ ꯑꯩꯅ ꯃꯁꯤꯃ ꯊꯝꯖꯔꯤ꯫ ꯑꯅꯤꯁꯨꯕ ꯄꯣꯏꯟꯠꯇ, ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯉꯔꯥꯡ ꯇꯥꯡ 10ꯗ ꯃꯅꯤꯄꯨꯔꯒꯤ ꯆꯤꯐ ꯏꯂꯦꯛꯁꯟ ꯀꯃꯤꯁꯅꯔꯗ ꯑꯩꯈꯣꯏ ꯏꯂꯦꯛꯁꯟ ꯀꯣꯗ ꯑꯣꯐ ꯀꯟꯗꯛꯁꯦ ꯆꯠꯂꯕ ꯃꯇꯨꯡꯗ ꯃꯣꯗꯦꯜ ꯀꯣꯗ ꯑꯣꯐ ꯀꯟꯗꯛꯁꯦ ꯃꯄꯨꯡ ꯐꯥꯅ ꯆꯠꯇ꯭ꯔꯦ ꯍꯥꯏꯕ ꯑꯩꯈꯣꯏ ꯆꯤꯊꯤ ꯑꯃ ꯆꯤꯐ ꯏꯂꯦꯛꯁꯟ ꯀꯃꯤꯁꯅꯔꯗ ꯑꯩꯈꯣꯏ ꯑꯏꯕ ꯆꯦ ꯑꯃ ꯄꯤꯖꯈ꯭ꯔꯦ꯫ ꯂꯣꯏꯅꯅ ꯑꯩꯈꯣꯏꯅ ꯆꯤꯐ ꯏꯂꯦꯛꯁꯟ ꯀꯃꯤꯁꯅꯔ ꯑꯗꯒꯤ ꯏꯟꯗꯤꯌꯥ, ꯗꯤꯜꯂꯤ, ꯀꯩꯅꯣꯗ ꯏꯂꯦꯛꯁꯟ ꯀꯃꯤꯁꯟ ꯑꯣꯐ ꯏꯟꯗꯤꯌꯥ ꯑꯗꯨꯁꯨ ꯊꯥꯈ꯭ꯔꯦ꯫ Copy to Chief Electoral Officer ꯃꯅꯤꯄꯨꯔꯗꯁꯨ ꯊꯥꯈ꯭ꯔꯦ꯫ ꯂꯣꯏꯅꯅ ꯑꯩꯈꯣꯏꯒꯤ AICCꯒꯤ ꯑꯩꯈꯣꯏꯒꯤ ꯄ꯭ꯔꯁꯤꯗꯦꯟꯗꯁꯨ ꯑꯩꯈꯣꯏ ꯊꯥꯖꯈ꯭ꯔꯦ꯫ ꯍꯧꯖꯤꯛ ꯂꯩꯔꯤꯕ ꯋꯥꯐꯝꯁꯦ ꯃꯅꯤꯄꯨꯔꯒꯤ ꯂꯩꯔꯤꯕ ꯁꯔꯀꯥꯔꯁꯤꯅ ꯃꯣꯗꯦꯜ ꯀꯣꯗ ꯑꯣꯐ ꯀꯟꯗꯛꯁꯦ ꯇꯥꯡ 8ꯗ ꯂꯥꯛꯈ꯭ꯔꯦ, ꯑꯗꯨꯒ ꯇꯥꯡ 7ꯇ ꯀꯦꯕꯤꯅꯦꯠ ꯃꯤꯐꯝ ꯑꯃ ꯐꯝꯈꯤꯑꯕ꯫ ꯑꯗꯣ ꯇꯥꯡ 7ꯇ ꯀꯦꯕꯤꯅꯦꯠ ꯃꯤꯐꯝ ꯑꯃ ꯐꯝꯈꯤꯕꯁꯦ, ꯃꯁꯤ ꯀꯦꯕꯤꯅꯦꯠ ꯃꯤꯐꯝꯗ ꯁꯣꯏ ꯇꯧꯈꯤꯕꯗꯣ ꯇꯥꯡ 8ꯗ ꯀꯪꯕ ꯀꯪꯉꯝꯈꯤꯔꯣꯏꯕ꯫ ꯑꯗꯒꯤ ꯑꯦꯛꯁꯟ ꯇꯦꯀꯟꯁꯨ ꯈꯨꯗꯛꯇ ꯑꯣꯚꯔꯅꯥꯏꯠ ꯑꯃꯗ ꯀꯔꯝꯍꯥꯏꯅ ꯗꯤꯄꯥꯔꯠꯃꯦꯟ ꯃꯌꯥꯝꯁꯤꯡꯁꯤꯒꯤ ꯑꯦꯄ꯭ꯔꯨꯚꯦꯜ ꯄꯤꯕ, ꯑꯣꯔꯗꯔ ꯄꯤꯕ, ꯑꯗꯒꯤ ꯄꯨꯝꯅꯃꯛꯁꯦ ꯀꯔꯝꯍꯥꯏꯅ ꯇꯥꯡ 7ꯇ ꯐꯝꯈꯤꯕ ꯀꯦꯕꯤꯅꯦꯠ ꯃꯤꯐꯝꯗꯨꯒꯤ ꯑꯗꯨꯗꯩꯗꯨꯗ ꯋꯥꯔꯦꯞ ꯂꯧꯔꯦꯅ ꯍꯥꯏꯔꯤꯕ ꯃꯌꯥꯝꯁꯤꯡꯁꯦ ꯀꯔꯝꯍꯥꯏꯅ ꯇꯥꯡ 8ꯗ ꯑꯦꯛꯁꯟ ꯇꯦꯀꯟ ꯑꯣꯏꯗꯣꯔꯤꯕꯅꯣ? ꯃꯗꯨ ꯑꯣꯏꯗꯕ ꯋꯥꯅꯦꯕ꯫ ꯑꯗꯨꯅ ꯑꯩꯈꯣꯏꯅ ꯊꯝꯖꯔꯤꯕꯗꯤ, ꯇꯣꯉꯥꯟ ꯇꯣꯉꯥꯟꯕ ꯁꯥꯇ꯭ꯔ ꯁꯪꯁꯊꯥꯟ ꯃꯌꯥꯝꯅ ꯑꯦꯝꯁ ꯍꯥꯏꯕ ꯑꯄꯨꯟꯕ ꯏꯔꯩꯄꯥꯛ ꯃꯍꯩꯔꯣꯏ, ꯑꯗꯒꯤ ꯁꯤꯟꯄꯥꯡ ꯂꯨꯞ ꯍꯥꯏꯕ ꯑꯦꯝꯁ ꯍꯥꯏꯕ ꯁꯥꯇ꯭ꯔ ꯁꯪꯁꯊꯥꯟ ꯃꯌꯥꯝ ꯈꯕꯔꯗ ꯍꯦꯗꯂꯥꯏꯟꯗ ꯊꯣꯛꯂꯛꯑꯦ꯫ ꯑꯗꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, CPIꯅꯁꯨ ꯑꯩꯈꯣꯏꯒꯤ ꯉꯁꯤꯒꯤ ꯈꯕꯔꯗ ꯌꯥꯎꯕꯤꯔꯤꯗꯨꯅꯤ꯫ ꯑꯩꯈꯣꯏꯁꯨ ꯇꯣꯉꯥꯟ ꯇꯣꯉꯥꯟꯕ ꯔꯤꯂꯥꯏꯕꯜ ꯁꯣꯔꯁꯇꯒꯤ ꯐꯪꯉꯤ, ꯐꯤꯜꯗꯒꯤ ꯐꯪꯉꯤ, ꯑꯣꯐꯤꯁꯤꯌꯦꯜꯁꯤꯡꯗꯒꯤ ꯐꯪꯉꯤ꯫ ꯃꯗꯨꯗꯤ ꯇꯣꯉꯥꯟ ꯇꯣꯉꯥꯟꯕ ꯀꯦꯕꯤꯅꯦꯠ ꯃꯤꯐꯝꯗꯨꯒꯤ ꯃꯔꯤ ꯂꯩꯅꯍꯜꯂꯦ ꯍꯥꯏꯔꯒ ꯅꯨꯃꯤꯠꯇꯨꯗ ꯑꯦꯖꯦꯟꯗꯥ ꯌꯥꯎꯗꯕ ꯃꯌꯥꯝꯁꯤꯡꯁꯨ ꯂꯦꯐ ꯑꯦꯟ ꯔꯥꯏꯠ ꯄꯣꯀꯦꯠꯇꯒꯤ ꯂꯧꯊꯣꯛꯑꯦ ꯍꯥꯏꯔ ꯀꯥꯟꯁꯤꯗ ꯑꯣꯔꯗꯔ ꯃꯌꯥꯝꯁꯤꯡꯁꯦ ꯆꯂꯥꯏꯕ ꯍꯧꯔꯦ ꯍꯥꯏꯗꯅ ꯍꯥꯏꯕꯗꯒꯤ ꯑꯩꯈꯣꯏꯅ ꯏꯂꯦꯛꯁꯟ ꯀꯃꯤꯁꯟ ꯑꯣꯐ ꯏꯟꯗꯤꯌꯥ, ꯑꯗꯒꯤ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯗ ꯑꯩꯈꯣꯏꯅ ꯀꯣꯄꯤ ꯊꯥꯗꯨꯅ ꯈꯪꯍꯟꯖꯔꯤꯕꯒꯤ ꯃꯔꯝꯗꯤ, ꯃꯅꯤꯄꯨꯔꯗ ꯍꯧꯖꯤꯛ ꯇꯣꯉꯥꯟ ꯇꯣꯉꯥꯟꯕ ꯑꯣꯐꯤꯁ ꯃꯌꯥꯝꯁꯤꯡꯁꯤꯒꯤ ꯊꯕꯛ ꯀꯧꯈꯤꯕ ꯃꯌꯥꯝꯁꯤꯡꯁꯦ ꯗꯦꯠ ꯕꯦꯛ ꯇꯧꯔꯀꯥꯟꯗ ꯑꯣꯔꯗꯔ ꯄꯤꯔꯦ ꯍꯥꯏꯕ ꯄꯥꯎ ꯐꯪꯉꯦ꯫ ꯑꯗꯒꯤ ꯇꯣꯉꯥꯟ ꯇꯣꯉꯥꯟꯕ ꯑꯦꯗꯦꯗ ꯀꯣꯂꯦꯖꯁꯤꯡꯁꯦ ꯑꯦꯄ꯭ꯔꯨꯚꯦꯜ ꯄꯤꯔꯅꯤ, ꯒꯣꯔꯃꯦꯟꯒꯤ ꯐꯨꯜ ꯐ꯭ꯂꯦꯖꯦꯗ ꯒꯣꯔꯃꯦꯟ ꯀꯣꯂꯦꯖ ꯑꯣꯏꯍꯜꯂꯅꯤ ꯍꯥꯏꯗꯅ ꯂꯨꯄꯥ ꯂꯥꯈ 15ꯗꯩꯅ 20 ꯐꯥꯎꯁꯦ, ꯑꯗꯒꯤ without proper notice by the colleges, ꯍꯥꯏꯗꯤ ꯀꯣꯂꯦꯖ ꯃꯌꯥꯝꯁꯤꯡꯁꯤꯅ ꯑꯩꯈꯣꯏꯒꯤ ꯈꯕꯔꯗ ꯀꯩꯗ ꯅꯣꯇꯤꯁ ꯑꯃ ꯄꯤꯗꯅ, ꯑꯗꯒꯤ ꯑꯦꯄꯣꯏꯟꯃꯦꯟꯁꯤ ꯂꯨꯄꯥ ꯂꯥꯈ 20 ꯄꯤꯕ ꯉꯝꯕ ꯃꯌꯥꯝ ꯑꯃ ꯍꯧꯖꯤꯛꯁꯦ ꯑꯍꯤꯡ ꯇꯨꯝꯕ ꯇꯨꯝꯅꯗꯕꯤꯗ ꯄꯩꯁꯥ ꯊꯤꯕ, ꯄꯩꯁꯥ ꯊꯤꯟꯕ ꯍꯧꯖꯤꯛꯁꯦ ꯇꯧꯔꯤ꯫ ꯃꯐꯝ ꯃꯐꯝ ꯖꯒꯥ ꯈꯨꯗꯤꯡꯃꯛꯇ ꯀꯣꯂꯦꯖ ꯃꯌꯥꯝꯁꯤꯡꯁꯦ ꯂꯧꯈꯠꯂꯅꯤ ꯍꯥꯏꯅ ꯄꯩꯁꯥꯁꯤ ꯈꯣꯝꯃꯤ ꯍꯥꯏꯕ꯫ ꯑꯗꯒꯤ ꯄ꯭ꯔꯥꯏꯚꯦꯠ ꯀꯣꯂꯦꯖ ꯃꯌꯥꯝꯗꯣ ꯑꯗꯨꯁꯨ ꯏꯟꯇꯔꯚ꯭ꯌꯨ ꯇꯧ ꯇꯧꯗꯅ ꯑꯦꯗꯦꯗ ꯄꯤꯔꯅꯤ ꯍꯥꯏꯗꯅ ꯂꯨꯄꯥ ꯂꯥꯈ 10, 20, 15, 20ꯁꯦ, ꯃꯁꯤ ꯄꯩꯁꯥꯁꯤ ꯏꯟꯇꯔꯚ꯭ꯌꯨ ꯇꯧꯁꯟꯗꯅ ꯑꯩꯈꯣꯏꯒꯤ ꯄ꯭ꯔꯥꯏꯚꯦꯠ ꯀꯣꯂꯦꯖꯁꯤꯡꯁꯦ ꯃꯁꯤ ꯑꯦꯗꯦꯗ ꯑꯣꯟꯈꯠꯂꯅꯤ ꯍꯥꯏꯗꯅ ꯂꯨꯄꯥ ꯂꯥꯈ 15, 20ꯁꯤ ꯏꯟꯇꯔꯚ꯭ꯌꯨꯁꯦ ꯁꯠ ꯁꯠ ꯇꯧꯁꯟꯗꯅ ꯍꯧꯖꯤꯛꯁꯤ ꯇꯧꯔꯤ꯫ ꯑꯩꯅ ꯇꯥꯕꯗꯗꯤ ꯑꯩꯒꯤ ꯃꯥꯏ ꯄꯥꯔꯁꯣꯅꯦꯜ ꯀꯩꯅꯣꯗꯅꯤ, ꯌꯥꯏꯔꯤꯄꯣꯛ ꯌꯨꯅꯤꯚꯔꯁꯦꯜ ꯀꯣꯂꯦꯖꯁꯨ ꯇꯧꯔꯤ ꯍꯥꯏꯕꯁꯤ ꯇꯥꯏ꯫ ꯏꯟꯇꯔꯚ꯭ꯌꯨ ꯑꯃ ꯇꯧꯔꯤ, ꯑꯗꯨꯒ ꯑꯩꯈꯣꯏꯁꯤ ꯃꯤꯅꯤꯁꯇꯔꯗ ꯄꯩꯁꯥ ꯄꯤꯒꯗꯕꯅꯤ, ꯀꯦꯕꯤꯅꯦꯠꯇ ꯑꯩꯈꯣꯏ ꯃꯁꯤ ꯈꯟꯅꯈ꯭ꯔꯦ꯫ ꯀꯦꯕꯤꯅꯦꯠꯇꯗꯤ ꯑꯝꯇ ꯄꯨꯊꯣꯛꯄꯗꯤ ꯌꯥꯎꯗꯦꯀꯣ, ꯀꯦꯕꯤꯅꯦꯠ ꯃꯦꯃꯣ ꯁꯦꯝꯕꯗꯁꯨ ꯌꯥꯎꯗꯦꯕ꯫ ꯌꯥꯏꯔꯤꯄꯣꯛ, ꯑꯩꯒꯤ ꯁꯤꯅ ꯑꯩꯒꯤ ꯃꯥꯏ ꯄꯥꯔꯁꯣꯅꯦꯜ ꯀꯩꯅꯣꯅꯤ꯫ ꯑꯗꯒꯤ ꯑꯇꯣꯞꯄ ꯈꯕꯔꯗ ꯀꯩꯗ ꯂꯥꯛꯏꯁꯤꯅ, ꯑꯗꯒꯤ ꯁ꯭ꯇꯨꯗꯦꯟ ꯑꯣꯔꯒꯅꯥꯏꯖꯦꯁꯟ ꯑꯃ ꯑꯃ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯁꯤꯅ ꯄꯤꯔꯛꯄ, ꯑꯣꯐꯤꯁꯤꯌꯦꯜꯁꯤꯡꯁꯤꯅ ꯄꯤꯔꯛꯄ ꯔꯤꯄꯣꯔꯠꯇꯨꯅ ꯑꯃ ꯂꯩꯔꯦ꯫ ꯑꯩꯉꯣꯟꯗꯁꯨ ꯇꯣꯉꯥꯟꯅ ꯑꯩꯒꯤ ꯐꯪꯖꯕ ꯔꯤꯄꯣꯔꯠꯇ ꯏꯟꯇꯔꯚ꯭ꯌꯨ ꯇꯧꯔꯒ ꯄ꯭ꯔꯥꯏꯚꯦꯠ ꯀꯣꯂꯦꯖꯇꯣ ꯂꯨꯄꯥ ꯂꯥꯈ 15, 15, 20, 20 ꯂꯧꯈꯠꯂꯒ ꯑꯣꯖꯥꯁꯤ ꯍꯦꯛ ꯀꯧꯁꯟꯕ, ꯑꯗꯨꯒ ꯚꯣꯠꯀꯤ ꯐꯟ ꯗ꯭ꯔꯥꯏꯚ ꯇꯧꯔꯤ ꯍꯥꯏꯅ ꯇꯥꯕꯁꯨ ꯑꯗꯨꯝ ꯑꯩ ꯌꯥꯎꯔꯤ꯫ ꯏꯟꯇꯔꯚ꯭ꯌꯨ ꯇꯧꯕ, ꯏꯟꯇꯔꯚ꯭ꯌꯨ ꯌꯥꯎꯔꯨꯕ ꯑꯉꯥꯡꯁꯤꯡꯁꯨ ꯊꯦꯡꯅꯔꯦ꯫ ꯑꯗꯨꯅ ꯃꯣꯏꯅ ꯍꯥꯏꯗꯤ ꯑꯦꯗꯦꯗ ꯂꯧꯈꯠꯂꯅꯤ, ꯑꯦꯗꯦꯗ ꯑꯣꯏꯍꯜꯂꯅꯤ ꯍꯥꯏꯁꯤ ꯆꯨꯝꯕ꯭ꯔꯥ? ꯑꯩꯉꯣꯟꯗ ꯍꯪꯉꯛꯄ ꯀꯦꯟꯗ꯭ꯔꯒꯤ MLAꯅꯤꯅ, ꯃꯗꯨ ꯀꯦꯕꯤꯅꯦꯠ ꯃꯦꯃꯣ ꯁꯦꯝꯈꯤꯕꯁꯨ ꯇꯥꯗꯦ, ꯑꯗꯒꯤ ꯀꯦꯕꯤꯅꯦꯠꯇ ꯄꯨꯈꯠꯈꯤꯕꯁꯨ ꯇꯥꯗꯦ꯫ ꯀꯔꯝꯍꯥꯏꯅ ꯍꯦꯛꯇ ꯀꯣꯂꯦꯖ ꯑꯃꯕꯨ ꯍꯦꯛꯇ ꯀꯩꯅꯣ ꯇꯧꯗꯣꯔꯤꯕꯅꯣ, ꯑꯗꯨꯒ ꯄꯩꯁꯥ ꯃꯌꯥꯝ ꯈꯣꯝꯃꯤꯕꯨ ꯀꯃꯥꯏꯅ ꯇꯧꯖꯥꯠꯅꯣ, ꯑꯩꯉꯣꯟꯗꯗꯤ ꯇꯥꯗꯦ ꯍꯥꯏꯅ ꯁꯨꯃꯥꯏꯅ ꯈꯨꯝꯈꯤꯕꯁꯨ ꯌꯥꯎꯋꯦꯕ꯫ ꯑꯗꯨꯅꯗꯤ ꯃꯣꯗꯦꯜ ꯀꯣꯗ ꯑꯣꯐ ꯀꯟꯗꯛꯁꯦ ꯆꯠꯅꯔꯕ ꯃꯇꯨꯡꯗ ꯄꯩꯁꯥ ꯃꯌꯥꯝꯁꯦ ꯄꯕ꯭ꯂꯤꯛꯇꯒꯤ ꯀꯂꯦꯛꯁꯟ ꯇꯧꯔꯦ ꯍꯥꯏꯕꯁꯤꯃꯗꯤ it is very clear꯫ ꯑꯗꯨꯅ ꯃꯔꯝ ꯑꯣꯏꯔꯀꯥꯟꯗ ꯃꯁꯤ ꯆꯤꯐ ꯏꯂꯦꯛꯁꯟ ꯀꯃꯤꯁꯅꯔ ꯃꯤꯠꯌꯦꯡ ꯆꯪꯁꯤꯟꯕꯤꯌꯨ꯫ ꯑꯗꯒꯤ ꯃꯅꯤꯄꯨꯔꯒꯤ ꯆꯤꯐ ꯏꯂꯦꯛꯇꯣꯔꯦꯜ ꯑꯣꯐꯤꯁꯥꯔꯁꯤꯡ ꯃꯌꯥꯝꯁꯤꯡꯁꯦ ꯃꯤꯠꯌꯦꯡ ꯆꯪꯁꯤꯟꯕꯤꯌꯨ꯫ ꯏꯂꯦꯛꯁꯟꯁꯦ ꯐ꯭ꯔꯤ ꯑꯦꯟ ꯐꯤꯌꯔ ꯄꯥꯡꯊꯣꯛꯄ ꯉꯝꯃꯣꯏꯗꯣꯔꯦ꯫ ꯃꯌꯥꯝꯁꯤ ꯑꯃ ꯅꯠꯇ꯭ꯔꯒ ꯑꯃ, ꯑꯗꯒꯤ ꯄꯩꯁꯥꯁꯤ ꯄꯕ꯭ꯂꯤꯛꯇꯒꯤ ꯈꯣꯝꯅꯅꯕ ꯃꯌꯥꯝꯁꯤꯡꯁꯦ ꯇꯧꯕꯒꯤ ꯄꯣꯠꯁꯦ ꯑꯩꯈꯣꯏ ꯄꯥꯎ ꯐꯪꯉꯦ꯫ ꯑꯗꯒꯤ ꯑꯣꯐꯤꯁꯥꯔꯁꯤꯡꯁꯨ ꯃꯤꯠ ꯅꯥ ꯁꯤꯡꯕꯤꯌꯨ꯫ ꯍꯦꯛꯇ ꯍꯥꯏꯕꯗꯤ ꯁꯔꯀꯥꯔ ꯑꯃ, ꯀꯤꯌꯥꯔ ꯇꯦꯀꯔ ꯒꯣꯔꯃꯦꯟ ꯑꯃ ꯂꯩꯔꯒꯅ ꯍꯦꯛꯇ ꯄꯨꯡꯌꯥ ꯌꯥꯕꯤꯒꯅꯨ꯫ ꯇꯝꯕ ꯉꯝꯕ ꯅꯠꯇꯦ꯫ ꯑꯗꯨꯅ ꯑꯣꯐꯤꯁꯥꯔꯁꯤꯡꯁꯤꯁꯨ ꯃꯗꯨꯒꯤ ꯀꯩꯅꯣ ꯂꯧꯕꯤꯌꯨ꯫ ꯂꯣꯏꯅꯅ ꯃꯣꯗꯦꯜ ꯀꯣꯗ ꯑꯣꯐ ꯀꯟꯗꯛ ꯆꯠꯅꯔꯕ ꯃꯇꯨꯡꯗ ꯗꯤꯄꯥꯔꯠꯃꯦꯟꯒꯤ ꯑꯣꯐꯤꯁꯥꯔꯁꯤꯡꯁꯦ ꯂꯣꯏꯅ ꯇ꯭ꯔꯥꯟꯁꯐꯔ ꯑꯦꯟ ꯄꯣꯁꯇꯤꯡꯁꯦ ꯆꯦꯟꯖ ꯇꯧꯗꯕ ꯌꯥꯎꯏ꯫ ꯀꯪꯒ꯭ꯔꯦꯁ ꯄꯥꯔꯇꯤ ꯗꯤꯃꯥꯟꯁ ꯃꯗꯨꯒꯤ ꯍꯥꯟꯅꯗꯒꯤ ꯑꯗꯨꯝ ꯄꯣꯁꯇꯤꯡꯗꯨꯗ ꯃꯐꯝꯗꯨꯗ ꯂꯩꯔꯤꯕ ꯑꯣꯐꯤꯁꯥꯔꯁꯤꯡꯁꯦ ꯃꯁꯤ ꯏꯂꯦꯛꯁꯟ ꯀꯃꯤꯁꯟꯅꯅꯦ ꯃꯁꯤ ꯑꯊꯨꯕ ꯃꯇꯝꯗ ꯃꯗꯨꯒꯤ ꯃꯥ ꯃꯥꯒꯤ ꯂꯩꯔꯤꯕ ꯄꯣꯁꯇꯣ ꯃꯣꯗꯦꯜ ꯀꯣꯗ ꯑꯣꯐ ꯀꯟꯗꯛ ꯂꯥꯛꯑꯃꯤꯅ ꯑꯇꯣꯞꯄ ꯃꯐꯝ ꯑꯃ ꯅꯠꯇ꯭ꯔꯒ ꯑꯃ ꯍꯣꯡꯗꯣꯛ ꯍꯣꯡꯖꯤꯟ ꯇꯧꯒꯗꯕꯗꯣ ꯇꯧꯕꯤꯌꯨ꯫ ꯅꯠꯇ꯭ꯔꯒꯗꯤ ꯑꯟꯐꯤꯌꯔ ꯃꯤꯟꯁ ꯃꯌꯥꯝꯁꯤꯡꯁꯦ ꯁꯤꯖꯤꯟꯅꯔꯛꯄꯁꯦ ꯍꯦꯟꯒꯠꯂꯛꯀꯅꯤ꯫ ꯑꯗꯨꯅ ꯃꯅꯤꯄꯨꯔꯒꯤ ꯌꯥꯝꯅ ꯗꯤꯃꯣꯀ꯭ꯔꯦꯇꯤꯛ ꯑꯣꯏꯕ ꯁ꯭ꯇꯦꯠ ꯃꯉꯥꯒꯤ ꯄꯥꯡꯊꯣꯛꯀꯗꯧꯔꯤꯕ ꯗꯤꯃꯣꯀ꯭ꯔꯦꯇꯤꯛ ꯄ꯭ꯔꯣꯁꯦꯁꯁꯦ, ꯏꯂꯦꯛꯁꯟꯁꯦ ꯐꯖꯅ ꯄꯥꯡꯊꯣꯛꯄ ꯉꯝꯗꯕ ꯌꯥꯏ꯫ ꯃꯔꯝ ꯑꯗꯨꯅ ꯑꯩꯈꯣꯏ ꯄ꯭ꯔꯖꯥꯒꯤ ꯃꯦꯟꯗꯦꯠ ꯐꯖꯅ ꯂꯧꯅꯅꯕꯒꯤꯗꯃꯛ ꯃꯅꯤꯄꯨꯔꯗ ꯏꯂꯦꯛꯁꯟꯁꯦ ꯐ꯭ꯔꯤ ꯑꯦꯟ ꯐꯤꯌꯔ, ꯀꯔꯞꯁꯟ ꯌꯥꯎꯗꯕ, ꯑꯗꯒꯤ ꯅꯝꯐꯨ ꯍꯥꯐꯨ ꯁꯔꯀꯥꯔ ꯑꯃꯗꯒꯤ ꯑꯗꯒꯤ ꯀꯩꯅꯣ ꯂꯩꯔꯤ ꯍꯥꯏꯕꯒꯤ ꯄꯣꯠꯁꯦ ꯂꯩꯇꯅꯕ, ꯀꯤꯌꯥꯔ ꯇꯦꯀꯔ ꯒꯣꯔꯃꯦꯟꯁꯤꯅ ꯅꯝꯐꯨ ꯍꯥꯐꯨ ꯇꯧꯕ ꯌꯥꯗꯅꯕ ꯏꯂꯦꯛꯁꯟ ꯀꯃꯤꯁꯟꯅ ꯃꯤꯠ ꯅꯥ ꯄꯥꯡꯊꯣꯛꯄꯤꯔꯒ ꯐꯖꯅ ꯆꯦꯛꯁꯤꯟ ꯊꯧꯔꯥꯡ ꯂꯧꯕꯤꯌꯨ꯫ ꯀꯔꯤꯒꯨꯝꯕ ꯑꯗꯨꯒꯨꯝꯕ ꯐꯖꯅ ꯄ꯭ꯔꯣꯄꯔ ꯅꯣꯇꯤꯁ ꯊꯣꯛꯇꯅ, ꯑꯗꯒꯤ ꯇꯣꯉꯥꯟ ꯇꯣꯉꯥꯟꯕ ꯃꯥꯒꯤ ꯐꯣꯔꯃꯦꯜ ꯄ꯭ꯔꯣꯁꯤꯖꯔ ꯃꯌꯥꯝꯁꯤꯡꯗꯣ ꯃꯗꯨ ꯄꯥꯏꯈꯠꯇꯅ ꯗꯦꯠ ꯕꯦꯛ ꯇꯧꯔꯀꯥꯟꯗ ꯑꯣꯔꯗꯔ ꯊꯣꯛꯑꯝꯕ ꯌꯥꯎꯔꯒꯗꯤ, ꯃꯗꯨ ꯏꯂꯦꯛꯁꯟ ꯀꯃꯤꯁꯟꯅ ꯃꯗꯨ ꯐꯖꯅ ꯌꯦꯡꯁꯤꯟꯕꯤꯔꯦ ꯍꯥꯏꯔꯒ ꯃꯗꯨꯒꯤ ꯏꯟꯚꯦꯁꯇꯤꯒꯦꯁꯟ ꯇꯧꯅꯅꯕ ꯄꯥꯏꯈꯠꯄꯤꯌꯨ꯫ ꯂꯩꯔꯝꯃꯤꯕ ꯑꯅꯧꯕ ꯑꯣꯔꯗꯔ ꯀꯔꯤꯒꯨꯝꯕ ꯊꯣꯛꯂꯝꯕ ꯈꯣꯠꯂꯝꯕ ꯂꯩꯔꯒꯗꯤ, ꯏꯂꯦꯛꯁꯟꯁꯤꯒ ꯅꯛꯅꯅ ꯊꯣꯛꯂꯝꯕ ꯑꯣꯔꯗꯔꯁꯤꯡ ꯂꯩꯕ ꯇꯥꯔꯒꯗꯤ, ꯃꯗꯨ ꯏꯂꯦꯛꯁꯟ ꯀꯃꯤꯁꯟꯅ ꯃꯗꯨꯒꯤ ꯑꯦꯂꯔꯠ ꯇꯧꯕꯤꯔꯦ ꯍꯥꯏꯔꯀꯥꯟꯗ, ꯃꯗꯨꯒꯤ ꯀꯤꯌꯥꯔ ꯂꯧꯕꯤꯔꯦ ꯍꯥꯏꯔꯀꯥꯟꯗ, ꯃꯗꯨ ꯄ꯭ꯔꯣꯄꯔ ꯏꯟꯚꯦꯁꯇꯤꯒꯦꯁꯟ ꯇꯧꯕꯤꯌꯨ, ꯑꯣꯔꯗꯔꯁꯤꯡꯗꯨ ꯀꯦꯟꯁꯦꯜ ꯇꯧꯕꯤꯌꯨ꯫ ꯑꯗꯔꯋꯥꯏꯁ, ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯩꯈꯣꯏ ꯂꯧꯈꯠꯄ ꯌꯥꯕ ꯃꯔꯤ ꯂꯩꯅꯕ ꯑꯩꯈꯣꯏ ꯑꯦꯛꯁꯟꯁꯤꯡ, ꯑꯗꯒꯤ in the interest of the people, ꯑꯗꯒꯤ ꯀꯔꯞꯁꯟ ꯐ꯭ꯔꯤ ꯑꯣꯏꯅꯅꯕ, ꯏꯂꯦꯛꯁꯟꯗ ꯐ꯭ꯔꯤ ꯑꯦꯟ ꯐꯦꯌꯔ ꯑꯣꯏꯅꯅꯕ, ꯂꯥꯟꯅ ꯄꯩꯁꯥꯁꯤꯡ ꯑꯩꯈꯣꯏꯒꯤ ꯀꯂꯦꯛꯁꯟ ꯇꯧꯋꯦ ꯍꯥꯏꯅ ꯔꯤꯄꯣꯔꯠ ꯐꯪꯉꯤꯕ ꯃꯌꯥꯝꯁꯤꯡꯁꯦ ꯇꯧꯗꯅꯅꯕ, ꯄ꯭ꯔꯖꯥꯁꯤꯡꯒꯤ ꯍꯌꯦꯡ ꯃꯗꯨ ꯅꯤꯌꯣꯝ ꯆꯨꯝꯅ ꯂꯥꯜꯂꯝꯃꯕꯗꯤ ꯄꯩꯁꯥꯗꯨꯗꯤ ꯂꯧꯈꯤꯅꯤ, ꯑꯗꯨꯒ ꯄ꯭ꯔꯖꯥꯁꯤꯡꯗꯨꯗꯤ ꯃꯥꯡꯍꯧꯅꯤ, ꯑꯣꯖꯥꯁꯤꯡ ꯑꯣꯏꯒꯗꯕ ꯊꯕꯛ ꯇꯧꯒꯗꯕꯁꯤꯡꯗꯨꯗꯤ ꯃꯥꯡꯍꯧꯒꯅꯤ꯫ ꯍꯧꯖꯤꯛ ꯎꯕꯤꯔꯦꯗꯅ, ꯇꯣꯉꯥꯟ ꯇꯣꯉꯥꯟꯕ ꯗꯤꯄꯥꯔꯠꯃꯦꯟꯁꯤꯡꯗ IRB ꯍꯥꯞꯀꯅꯦꯅ ꯂꯨꯄꯥ ꯂꯥꯈ 10 10 ꯂꯧꯈꯠꯈꯤꯕ ꯑꯩꯈꯣꯏ ꯃꯤꯠꯅ ꯎꯔꯦ, ꯅꯥꯅ ꯇꯥꯔꯦ꯫ ꯗꯤꯄꯥꯔꯠꯃꯦꯟ ꯃꯌꯥꯝꯁꯤꯡꯁꯤꯒꯤ ꯊꯕꯛ ꯍꯥꯞꯀꯅꯦꯅ, ꯑꯗꯒꯤ ꯏꯂꯦꯛꯁꯟ ꯃꯌꯥꯗꯨꯗꯩꯗꯨꯗꯩꯗ, ꯑꯗꯒꯤ ꯂꯥꯎꯊꯣꯛꯈꯤꯕ ꯈꯣꯠꯇꯣꯛꯈꯤꯕ 25,000 ꯚꯦꯀꯦꯟ ꯂꯩ ꯍꯥꯏꯗꯅ ꯗꯤꯄꯥꯔꯠꯃꯦꯟ ꯃꯌꯥꯝ ꯊꯕꯛ ꯀꯧꯕ ꯄꯩꯁꯥ ꯂꯣꯏ ꯈꯣꯝꯈ꯭ꯔꯦꯗꯅ꯫ ꯀꯅꯥꯅ ꯈꯣꯝꯃꯤ? ꯃꯌꯥꯝ ꯈꯪꯕꯤꯔꯝꯒꯅꯤ, ꯑꯩꯈꯣꯏꯅ ꯍꯥꯏꯖꯔꯔꯣꯏ꯫ ꯂꯣꯏ ꯂꯣꯏꯅ ꯃꯌꯥꯝꯁꯤꯡꯁꯤ ꯈꯣꯝꯈ꯭ꯔꯤꯕ, ꯑꯗꯒꯤ IRBꯒꯤ ꯔꯦꯠ ꯂꯨꯄꯥ ꯂꯥꯈ 10ꯅꯤ, ꯑꯗꯒꯤ ꯇꯣꯉꯥꯟ ꯇꯣꯉꯥꯟꯕ ꯀꯔꯤ ꯀꯔꯤ ꯊꯕꯛ ꯃꯌꯥꯝꯁꯤꯡꯁꯤꯒꯤ ꯔꯦꯠ ꯑꯃ ꯂꯦꯞꯄꯒ, ꯍꯥꯟꯅ ꯑꯩꯈꯣꯏꯒꯤ ꯀꯪꯒ꯭ꯔꯦꯁ ꯁꯔꯀꯥꯔ ꯄꯥꯜꯂꯤꯉꯩꯗ ꯁꯨꯡꯇꯧ ꯇꯧꯗꯕ ꯄꯣꯠ ꯈꯔ ꯇꯧꯈꯤꯕ ꯃꯌꯥꯝꯁꯤꯡꯗꯨ ꯀꯦꯟꯗ꯭ꯔ ꯑꯃꯃꯝꯗ MLA ꯑꯃꯃꯝꯅ ꯃꯤ 50 100, 50 100ꯒꯤ ꯊꯕꯛ ꯍꯥꯞꯈ꯭ꯔꯦꯅ ꯈꯣꯝꯖꯤꯟꯈꯤꯕ ꯃꯌꯥꯝꯗꯣ ꯑꯩꯈꯣꯏ ꯎꯕꯤꯔꯤꯁꯤꯅꯤ꯫ ꯑꯩꯈꯣꯏ ꯎꯔꯤꯁꯤꯅꯤ, ꯇꯥꯔꯤꯁꯤꯅꯦꯕ꯫ ꯃꯤꯠꯅ ꯎꯔꯤꯁꯤꯅꯤ, ꯇꯥꯔꯤꯕꯁꯤꯅꯤ, ꯃꯌꯥꯝ ꯉꯥꯡꯅꯔꯤꯕꯅꯤ꯫ ꯄꯕ꯭ꯂꯤꯛꯇ ꯐꯤꯜꯗ ꯆꯠꯂꯀꯥꯟꯗ ꯉꯥꯡꯅꯔꯤꯕ, ꯇꯥꯔꯤꯕ ꯃꯌꯥꯝꯁꯤꯡꯁꯤ ꯑꯩꯈꯣꯏ ꯎꯔꯦꯗꯅ꯫ ꯑꯗꯨꯅꯗꯤ ꯍꯥꯏꯔꯤꯕ ꯄꯩꯁꯥꯁꯤꯡꯗꯣ ꯂꯧꯈꯠꯈ꯭ꯔꯀꯥꯟꯗ ꯑꯃꯨꯛ ꯃꯔꯤ ꯂꯩꯅꯕ ꯑꯣꯊꯣꯔꯤꯇꯤꯅ ꯏꯟꯚꯦꯁꯇꯤꯒꯦꯁꯟ ꯇꯧꯔꯛꯄ ꯃꯇꯝꯗ, ꯋꯥꯔꯤ ꯆꯠꯊꯔꯛꯄ ꯃꯇꯝꯗ ꯀꯦꯟꯁꯦꯜ ꯇꯧꯊꯣꯛꯈ꯭ꯔꯗꯤ ꯄꯩꯁꯥꯗꯣ ꯐ꯭ꯔꯤꯗ ꯇꯥꯅꯤ꯫ ꯑꯗꯨꯅ ꯃꯔꯝ ꯑꯣꯏꯔꯀꯥꯟꯗ it is for the interest of the people of Manipur, ꯄ꯭ꯔꯖꯥꯒꯤꯗꯃꯛꯅꯤ꯫ ꯑꯗꯨꯅ ꯉꯁꯤ ꯑꯩꯈꯣꯏꯅ ꯑꯄꯤꯜ ꯇꯧꯖꯔꯤꯕꯗꯤ Chief Election Commissioner, Election Commission of Indiaꯅ ꯃꯁꯤꯒꯤ ꯑꯩꯈꯣꯏꯅ ꯇꯥꯟꯖꯔꯤꯕ ꯗꯤꯃꯥꯟꯁꯦ ꯉꯔꯥꯡꯁꯨ CPIꯅ ꯗꯤꯃꯥꯟ ꯇꯧꯏ꯫ ꯃꯁꯤ ꯀꯔꯤꯒꯨꯝꯕ ꯁꯣꯔꯁ ꯂꯩꯕꯗꯤ ꯇꯧꯔꯛꯏꯕꯅꯦꯕ, ꯂꯩꯇ꯭ꯔꯗꯤ ꯍꯦꯛꯇ ꯍꯥꯏꯕ ꯌꯥꯕ ꯅꯠꯇꯦ꯫ ꯅꯨꯡꯁꯤꯠ ꯁꯤꯠꯇꯅ ꯎꯅꯥ ꯂꯦꯡꯕ ꯌꯥꯕ ꯖꯥꯠ ꯅꯠꯇꯦ꯫ ꯑꯗꯨꯅ ꯃꯔꯝ ꯑꯣꯏꯔꯀꯥꯟꯗ ꯑꯩꯈꯣꯏꯅ ꯉꯁꯤ ꯏꯂꯦꯛꯁꯟ ꯀꯃꯤꯁꯟꯗ ꯑꯩꯈꯣꯏꯅ ꯊꯥꯖꯔꯤꯕ ꯑꯩꯈꯣꯏꯒꯤ ꯗꯤꯃꯥꯟꯁꯦ ꯃꯁꯤ ꯌꯥꯝꯅ ꯁꯦꯡꯅ ꯑꯃꯗꯤ ꯄ꯭ꯔꯖꯥꯒꯤ ꯈꯜꯂꯀꯥꯟꯗ ꯇꯧꯕꯤꯅꯅꯕ ꯑꯩꯈꯣꯏꯒꯤ ꯌꯦꯡꯁꯤꯟꯕꯤꯌꯨ ꯍꯥꯏꯗꯨꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯉꯁꯤꯒꯤ ꯄ꯭ꯔꯦꯁ ꯀꯟꯐꯔꯦꯟꯁꯁꯤ ꯇꯧꯖꯕꯅꯤ꯫ ꯂꯥꯛꯄꯤꯔꯤꯕ ꯃꯌꯥꯝ ꯄꯨꯝꯅꯃꯛꯄꯨ ꯊꯥꯒꯠꯆꯔꯤ꯫ Is it justifiable for you to go For violence is going on. Right from some months back, we have seen that in Heirok also, one innocent people has been killed by the, say, BJP team also. We have come to know through the press and the media. And also other in the Andro Assembly constituency, some peoples of the BJP workers also, they have been fire openly in the street, and many innocent people were injured. That is happening in the pre-poll violence. And yes, the recent incidents in Wangoi also, we have seen that. But that is, the Honorable Chief Minister has blindly blamed the other political parties. He is saying that without knowing the ideas, full ideas of the incidents, he is just charging to the other political party that somebody is attacking to the BJP party. So it is very unfortunate that it is not that after thoroughly investigation, after finding the report of the investigation, he should say, as the Chief Minister of Manipur. So, pre-poll violence, it is happening everywhere in the state. Since the BJP is forcefully or with intention to win their, I mean, to win in the coming elections by the BJP, they are just This is happening everywhere in the state. But for our Congress party, we are the lovers of the very peaceful process of the election procedure, and we like very peaceful and free and fair election in the coming election. Sir, one last question. Like, the incumbent government is claiming that the law and situation order has been considerably improved in the state. However, like, Eastern area under the Armed Forces Special Power has been extended to another year. So how do you look at these things? Because the neighboring state, Nagaland, is also, you know, demanding the central government to remove the AFSPA. So, like, you know, like, how do you see the law and situation order in the state? Because the disturbed area has been extended for another year. Because the government has claimed that the law and situation has been considerably improved. No, the statement of the chief ministers that the law and the order situation has been improved in the state. That is the version of the state. So, if it is so that the law and order situation is improved, then why is the pre-poll violence and why is this lifting of the disturbed area status in the state? It is the, what to say, the chief minister, as the chief minister of Manipur, it is whether he is blindly stating the statement or not, I don't know, but after all, he is a chief minister. His statement is a very reliable, and regarding the Armed Forces Special Power Act, since the law and order situation has been improved, then it should be lifted from the entire Northeast, particularly Manipur. So the people of Manipur as well as the Manipur Pradesh Congress Committee wants to lift this disturbed area status from the state and repeal the Armed Forces Special Power Act 1958 from the entire state of Northeast, particularly the Manipur. ꯅꯠꯇ꯭ꯔꯒ ꯀꯩꯅꯣꯁꯦ, ꯑꯩꯈꯣꯏꯒꯤ ꯀꯣꯡꯒ꯭ꯔꯦꯁꯀꯤꯁꯦ ꯍꯧꯖꯤꯛ ꯍꯣꯏ, ꯗꯤꯁꯀ꯭ꯋꯥꯂꯤꯐꯥꯏ ꯇꯧꯈꯤꯕꯁꯨ ꯂꯩꯈ꯭ꯔꯦ꯫ ꯍꯧꯖꯤꯛꯇꯤ ꯑꯩꯈꯣꯏ ꯑꯣꯐꯤꯁꯤꯌꯦꯜꯂꯤ ꯈꯔ ꯈꯨꯗꯛꯇ ꯍꯪꯉꯛꯄꯅꯤꯅ ꯑꯩ ꯑꯗꯨ ꯑꯩ ꯍꯥꯏꯖꯒꯦ꯫ ꯑꯗꯨꯒ ꯈꯔ ꯑꯃ ꯗꯤꯁꯀ꯭ꯋꯥꯂꯤꯐꯥꯏ ꯇꯧꯈ꯭ꯔꯦ, ꯈꯔ ꯑꯃ ꯄꯥꯔꯇꯤ ꯊꯥꯗꯣꯛꯑꯒ ꯆꯠꯈ꯭ꯔꯦ꯫ ꯃꯗꯨ It is not the important, I mean, issue in our party. Our party ꯁꯦ, ꯑꯩꯈꯣꯏꯒꯤ ꯄꯥꯔꯇꯤꯗꯤ ꯑꯩꯈꯣꯏꯒꯤ ꯅꯦꯁꯅꯦꯜ ꯄꯥꯔꯇꯤꯅꯤꯅ ꯈꯔ ꯆꯠꯈꯤꯕ ꯌꯥꯏ, ꯑꯗꯒꯤ ꯈꯔ ꯂꯥꯛꯄ ꯌꯥꯏ꯫ ꯑꯩꯈꯣꯏꯒꯤ ꯏꯂꯦꯛꯁꯟꯁꯤ ꯄꯨꯔꯥ ꯐꯤꯛꯁ ꯇꯧꯔꯀꯥꯟꯗ ꯑꯩꯈꯣꯏꯒꯤ 60 ꯑꯦꯁꯦꯝꯕ꯭ꯂꯤ ꯀꯟꯁꯇꯤꯇ꯭ꯋꯦꯟꯁꯤꯒꯤ ꯑꯩꯈꯣꯏꯒꯤ ꯀꯦꯟꯗꯤꯗꯦꯠꯁꯤꯡ ꯑꯊꯨꯕ ꯃꯇꯝꯗ ꯐꯤꯛꯁ ꯇꯧꯔꯅꯤ꯫ ꯑꯗꯣ ꯇꯧꯕꯗꯤ ꯄꯥꯔꯇꯤ ꯑꯃ ꯊꯥꯗꯣꯛꯑꯒ ꯆꯠꯄ ꯅꯠꯇ꯭ꯔꯒ ꯆꯠꯇꯕ ꯍꯥꯏꯕꯁꯤ, ꯃꯁꯤꯗꯤ ꯑꯗꯨꯝ ꯑꯦꯕ꯭ꯔꯤꯋꯦꯌꯔꯅꯤ, ꯑꯇꯣꯞꯄ ꯄꯥꯔꯇꯤꯒꯤꯁꯨꯅꯤ꯫ ꯏꯚꯟ ꯏꯟ ꯗ BJP party ꯍꯥꯏꯕ ꯇꯥꯔꯦꯀꯣ, BJP ꯄꯥꯔꯇꯤꯗꯁꯨ ꯁꯔꯀꯥꯔ ꯄꯥꯏꯅ ꯄꯥꯏꯅ MLA ꯑꯍꯨꯝ ꯔꯤꯖꯥꯏꯟ ꯇꯧꯈꯤꯕꯅꯤ꯫ ꯑꯗꯣ MLA ꯑꯍꯨꯝ ꯔꯤꯖꯥꯏꯟ ꯇꯧꯈꯤ, ꯑꯗꯨꯅ ꯃꯗꯨꯗꯤ ꯃꯥꯅ ꯃꯥꯅ ꯄꯥꯝꯕ ꯑꯗꯒꯤ ꯄꯣꯂꯤꯇꯤꯀꯦꯜ ꯔꯥꯏꯠꯅꯤ꯫ ꯑꯗꯣ ꯉꯔꯥꯡ ꯅꯍꯥꯟꯁꯨ ꯑꯩꯈꯣꯏ ꯒꯣꯋꯥꯗ BJPꯒꯤ ꯃꯤꯅꯤꯁꯇꯔ ꯃꯥꯏꯀꯦꯜ ꯀꯧꯕ ꯑꯃ ꯔꯤꯖꯥꯏꯟ ꯇꯧꯈꯤꯗꯅ, he resigned from MLA as well as from the minister. ꯑꯗꯨ BJPꯒꯤ ꯁꯔꯀꯥꯔ ꯄꯥꯏꯔꯤꯕ ꯃꯤꯅꯤꯁꯇꯔ ꯑꯣꯏꯔꯤꯕꯗꯨꯕꯨ ꯔꯤꯖꯥꯏꯟ ꯇꯧꯔꯀꯥꯟꯗ is likely to join the Congress party very shortly. ꯑꯗꯨꯅ ꯃꯥꯒꯤ ꯃꯥꯒꯤ ꯑꯄꯥꯝꯕ ꯈꯣꯠꯄ ꯍꯥꯏꯕꯗꯨꯗꯤ ꯑꯩꯈꯣꯏ ꯑꯗꯨꯗꯤ ꯄꯣꯂꯤꯇꯤꯁꯤꯌꯥꯟꯁꯤꯡꯁꯤꯒꯤ ꯑꯄꯥꯝꯕꯅꯤ꯫ ꯑꯗꯨꯅ ꯑꯩꯈꯣꯏ ꯃꯤ ꯑꯃ ꯆꯠꯈ꯭ꯔꯦ ꯅꯠꯇ꯭ꯔꯒ ꯑꯅꯤ ꯆꯠꯈ꯭ꯔꯦ ꯍꯥꯏꯕꯗ ꯑꯩꯈꯣꯏꯅ ꯊꯣꯏꯗꯣꯛꯅ ꯑꯩꯈꯣꯏꯗ ꯃꯥꯡꯖꯕ ꯂꯩꯇꯦ꯫ ꯗꯥꯛꯇꯔ ꯆꯥꯜꯇꯣꯜ ꯑꯃꯣꯒꯨꯝꯕ 100 ꯆꯠꯈꯤꯅꯤ, ꯗꯥꯛꯇꯔ ꯆꯥꯜꯇꯣꯜ ꯑꯃꯣꯒꯨꯝꯕ 100 ꯆꯪꯉꯛꯀꯅꯤ꯫ ꯑꯩꯈꯣꯏꯒꯤ ꯄꯥꯔꯇꯤꯗꯤ ꯅꯦꯁꯅꯦꯜ ꯄꯥꯔꯇꯤꯅꯤ꯫ We have all these grassrooted workers, leaders in all 60 assembly constituency. ꯑꯗꯨꯅ ꯑꯩꯈꯣꯏ ꯃꯤ ꯑꯃ ꯆꯠꯈꯤꯕ ꯀꯥꯟꯗ it is nothing. ꯃꯥ ꯑꯃ ꯆꯠꯈꯤꯕ ꯀꯥꯟꯗꯗꯤ ꯑꯩꯈꯣꯏꯒꯤ ꯑꯗꯒꯤ ꯅꯥꯄꯤ ꯃꯀꯥ ꯑꯃ ꯃꯥꯡꯈꯤꯕ ꯆꯞ ꯃꯥꯟꯅꯩ꯫ ꯑꯩꯈꯣꯏꯗ ꯀꯩꯁꯨ ꯏꯝꯄꯣꯔꯇꯦꯟ ꯑꯗꯨꯒꯤ ꯂꯩꯇꯦ꯫ ꯃꯉꯣꯟꯗ ꯍꯦꯟꯅ ꯐꯕ thousands of Congress leaders are there. So ꯑꯗꯨꯅ ꯃꯥꯅ ꯆꯠꯈꯤꯕꯗ ꯑꯩꯈꯣꯏꯗ ꯀꯩꯝꯇ ꯍꯥꯔꯝꯐꯨꯜ ꯑꯣꯏꯕ, ꯂꯣꯁ ꯑꯣꯏꯕ ꯂꯩꯇꯦ꯫